ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯤꯅ ꯔꯣꯁꯤꯕꯤꯅꯥ ꯑꯣꯏꯅ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯂꯨꯈ꯭ꯔꯥꯕꯤ ꯃꯦꯝꯃ ꯃꯥꯡꯒꯣꯜꯗ ꯏꯟꯁꯥꯡ ꯁꯦꯝꯅ ꯃꯆꯥꯅꯨꯄꯥ ꯑꯍꯜ ꯏꯕꯣꯍꯟꯕꯨ ꯀꯧꯔꯛꯏ꯫ ꯑꯆꯧꯕ! ꯍꯣ ꯑꯆꯧꯕ! ꯀꯩꯗꯧꯔꯒꯦ ꯏꯃꯥ? ꯄꯪꯀꯧꯗ ꯀꯧꯏ꯫ ꯃꯇꯝꯁꯦ ꯀꯗꯥꯏ ꯌꯧꯔꯦ ꯍꯥꯏꯕ ꯈꯪꯗꯕ꯭ꯔꯣ? ꯍꯧꯒꯠꯂꯣ, ꯊꯦꯡꯂꯦꯅꯦ꯫ ꯃꯃꯥꯅ ꯉꯥꯡꯂꯤꯕꯗ ꯇꯥꯗꯕ ꯃꯈꯩ ꯏꯕꯣꯍꯜ ꯑꯗꯨꯃꯛ ꯇꯨꯝꯂꯤ꯫ ꯃꯦꯝꯃꯁꯨ ꯃꯄꯥꯟꯗ ꯉꯥꯡꯕ ꯂꯦꯞꯇꯦ꯫ ꯅꯅꯥꯎ ꯅꯨꯄꯥꯁꯤꯅ ꯀꯗꯥꯏꯗ ꯀꯔꯤ ꯂꯩ ꯍꯥꯏꯗꯨꯅ ꯁꯦꯜ ꯇꯥꯜꯂꯤ, ꯑꯗꯨꯒ ꯅꯪꯅ ꯅꯣꯡꯃꯒꯤ ꯊꯕꯛ ꯁꯨꯔꯨꯅꯤ, ꯍꯞꯇꯥ ꯑꯃ ꯄꯣꯊꯥꯅꯤ꯫ ꯅꯠꯇꯦ, ꯅꯪꯕꯨ ꯑꯉꯥꯡꯂ ꯍꯥꯏꯕꯅꯤꯅꯦ꯫ ꯑꯣꯟꯊꯣꯛꯅ ꯒ꯭ꯌꯥꯟ ꯇꯥꯈꯤꯗ꯭ꯔꯦꯗꯀꯣ ꯏꯃꯥꯒꯤ ꯑꯆꯧꯕ ꯅꯪꯁꯦ꯫ ꯂꯨꯈ꯭ꯔꯥꯕꯤ ꯃꯦꯝꯃ ꯁꯨꯕ ꯅꯣꯝꯕ ꯌꯥꯝꯅ ꯀꯟꯕꯤ ꯅꯨꯄꯤꯅꯤ꯫ ꯃꯍꯥꯛꯀꯤ ꯃꯆꯥꯅꯨꯄꯥ ꯑꯅꯤ, ꯃꯆꯥꯅꯨꯄꯤ ꯑꯃ ꯂꯩ꯫ ꯃꯆꯥꯅꯨꯄꯤ ꯊꯥꯔꯤꯛ ꯊꯥꯗꯤ ꯃꯌꯨꯝ ꯄꯥꯟꯈ꯭ꯔꯦ, ꯑꯗꯨꯒ ꯃꯆꯥꯅꯨꯄꯥ ꯑꯅꯤꯗꯤ ꯃꯌꯨꯝ ꯄꯥꯟꯗ꯭ꯔꯤ꯫ ꯑꯁꯨꯝꯅ ꯃꯦꯝꯃꯅ ꯉꯥꯡꯗꯨꯅ ꯂꯩꯔꯤꯉꯩ ꯃꯆꯥꯅꯨꯄꯥ ꯑꯇꯣꯝꯕ ꯏꯕꯣꯇꯣꯝꯕꯤ ꯊꯣꯡꯒꯥꯜꯂꯣꯝꯗꯒꯤ ꯆꯪꯂꯛꯏ꯫ ꯍꯩꯃꯥ, ꯑꯇꯣꯝꯕ, ꯏꯆꯥ ꯍꯜꯂꯛꯄꯅ ꯍꯥꯜꯂꯦꯗꯅ ꯇꯧꯔꯤꯕꯁꯤꯗꯤ꯫ ꯏꯃꯥ ꯆꯥꯛ ꯊꯣꯡꯂꯒꯦ꯫ ꯍꯧꯖꯤꯛ ꯐꯥꯎꯕ ꯆꯥꯛ ꯊꯣꯡꯗ꯭ꯔꯤꯕꯣ ꯏꯃꯥ? ꯐꯖꯔꯤꯅꯦ ꯑꯩꯈꯣꯏ ꯏꯃꯨꯡꯁꯦ꯫ ꯍꯣ, ꯃꯅꯤꯡꯒꯤ ꯏꯪꯈꯣꯜꯁꯦ ꯁꯦꯡꯂꯨꯗꯅ ꯊꯦꯡꯈ꯭ꯔꯦ꯫ ꯀꯨꯏꯔꯣꯏ ꯏꯃꯥ ꯊꯣꯡꯂꯒꯦ꯫ ꯋꯥ ꯉꯥꯡꯗꯨꯅ ꯃꯦꯝꯃꯁꯨ ꯏꯃꯨꯡꯗ ꯆꯪꯈꯤ꯫ ꯇꯟꯖꯥ ꯑꯁꯤꯗ ꯏꯕꯣꯍꯜꯁꯨ ꯏꯃꯨꯡꯗꯒꯤ ꯊꯣꯛꯂꯛꯏ꯫ ꯃꯌꯥꯝꯕꯨ ꯎꯕꯗ ꯏꯕꯣꯇꯣꯝꯕꯤꯅ, ꯇꯥꯖꯧ, ꯍꯧꯖꯤꯛꯇ ꯍꯧꯒꯠꯂꯤꯔꯣ? ꯀꯨꯏꯔꯦꯗ ꯍꯧꯒꯠꯄ꯫ ꯇꯥꯖꯧ, ꯍꯟꯗꯛꯇꯤ ꯊꯕꯛ ꯌꯥꯝ ꯂꯩꯔꯦ, ꯏꯆꯤꯜ ꯏꯅꯥꯎ ꯄꯨꯟꯅ ꯁꯨꯃꯤꯟꯅꯔꯁꯤ꯫ ꯍꯣꯏ ꯌꯦꯡꯁꯤ꯫ ꯑꯁꯨꯝꯅ ꯃꯇꯝꯗꯤ ꯑꯁꯨꯝ ꯍꯧꯈꯤꯗꯨꯅ ꯃꯦꯝꯃꯒꯤ ꯃꯆꯥꯅꯨꯄꯥ ꯑꯅꯤꯁꯨ ꯃꯌꯨꯝ ꯃꯀꯩ ꯄꯥꯜꯂꯦ꯫ ꯅꯣꯡꯃꯒꯤ ꯅꯨꯃꯤꯠꯅꯤ꯫ ꯏꯕꯣꯍꯜꯒꯤ ꯅꯨꯄꯤ ꯂꯦꯝꯕꯤ ꯁꯅꯥꯗꯣ ꯏꯃꯨꯡꯗ ꯏꯁꯧ ꯀꯟꯅ ꯂꯥꯡꯂꯤ꯫ ꯏꯃꯨꯡꯒꯤ ꯊꯕꯛ ꯈꯔ ꯈꯛ ꯁꯨꯕꯁꯤꯕꯨ ꯑꯩꯉꯣꯟꯗ ꯁꯨꯝ ꯂꯧꯇꯥꯅꯗꯅ ꯂꯩꯌꯦꯕ꯫ ꯍꯣ, ꯉꯝꯖꯗ꯭ꯔꯦꯕ ꯑꯩꯁꯦ ꯌꯨꯝꯁꯤꯒꯤ ꯃꯤꯅꯥꯏ ꯑꯣꯏꯅꯕ ꯂꯥꯛꯈꯤꯕ ꯅꯠꯇꯤꯌꯦ꯫ ꯃꯃꯧ ꯑꯍꯜ ꯂꯦꯝꯕꯤ ꯁꯅꯥꯅ ꯉꯥꯡꯂꯤ ꯁꯛꯂꯤꯕꯗꯨ ꯇꯥꯔꯗꯨꯅ ꯃꯦꯝꯃꯅ, ꯃꯧ ꯑꯍꯜ, ꯑꯃꯨꯛ ꯀꯩꯗꯧꯔꯦ? ꯑꯉꯝꯕ ꯊꯕꯛ ꯈꯔ ꯈꯛ ꯁꯨꯕꯁꯤꯗ ꯅꯪꯕꯨ ꯌꯥꯝꯅ ꯋꯥꯔꯕ꯭ꯔꯅꯦ? ꯑꯩꯅꯦ ꯂꯩꯀꯥꯏ ꯃꯃꯥꯡꯗ ꯏꯀꯥꯏꯀꯣ, ꯇꯞꯅ ꯏꯪꯅ ꯉꯥꯡꯉꯨ꯫ ꯑꯇꯥꯕ ꯃꯤꯅ ꯇꯥꯔꯒ ꯈꯠꯅꯔꯕꯣꯏ ꯈꯟꯈꯤꯅꯤꯀꯣ꯫ ꯇꯥꯅꯕꯅꯦ ꯉꯥꯡꯂꯤꯁꯦ, ꯇꯥꯅꯤꯡꯕ ꯃꯤ ꯇꯥꯖꯁꯅꯨ꯫ ꯆꯥꯛꯁꯦ ꯑꯩꯅ ꯊꯣꯡꯗ꯭ꯔꯕꯗꯤ ꯊꯣꯡꯕꯤꯅꯕ ꯃꯤ ꯂꯩꯇ꯭ꯔꯕꯣ? ꯏꯍꯦ, ꯆꯥꯛ ꯊꯣꯡꯕꯕꯨ ꯋꯥ ꯑꯣꯏꯅ ꯍꯦꯛ ꯉꯥꯡꯉꯤꯗꯀꯣ ꯃꯧ ꯑꯍꯜ ꯅꯪꯁꯦ꯫ ꯅꯅꯥꯎꯁꯨ ꯑꯗꯨꯝ ꯊꯣꯡꯂꯤꯕꯗꯨ ꯃꯉꯥꯏꯗꯅ꯫ ꯇꯥꯅꯤꯡꯗꯦꯗ ꯏꯃꯥ꯫ ꯏꯃꯥꯁꯨꯅꯦ ꯃꯤꯆꯪ ꯃꯤꯈꯥꯏ ꯌꯥꯝ ꯅꯥꯏ꯫ ꯅꯃꯧ ꯑꯅꯤꯕꯨ ꯃꯥꯟꯅꯕ ꯃꯤꯠꯌꯦꯡꯅ ꯌꯦꯡꯕ ꯉꯝꯗꯦꯅꯦ꯫ ꯀꯔꯤ? ꯑꯩꯅ ꯀꯩꯗꯧꯔꯕ ꯀꯌꯥꯗ ꯃꯕꯨꯛꯁꯦ ꯐꯠꯇ꯭ꯔꯤꯕꯅꯣꯅꯦ ꯃꯁꯦ? ꯍꯣꯏ, ꯏꯃꯥ ꯍꯣꯏꯗꯤ ꯐꯕꯅ ꯂꯣꯏꯔꯦꯗꯀꯣ꯫ ꯅꯣꯛꯇꯨꯝ ꯅꯣꯛꯆꯅꯤꯡꯉꯤ꯫ ꯌꯥꯔꯦ, ꯑꯗꯨꯋꯥꯏꯗ ꯂꯦꯞꯄꯣꯀꯣ꯫ ꯆꯥꯛ ꯊꯣꯡꯕꯒꯤꯗꯃꯛꯇ ꯑꯗꯨꯃꯥꯏꯅ ꯉꯥꯡꯅꯒꯗꯕ ꯅꯠꯇꯦ꯫ ꯑꯩ ꯊꯣꯡꯒꯦ ꯆꯥꯛꯇꯣ꯫ ꯅꯨꯄꯤ ꯑꯃ ꯑꯣꯏꯔꯒ ꯆꯥꯛ ꯊꯣꯡꯕꯗ ꯑꯗꯨꯛ ꯌꯥꯝꯅ ꯉꯥꯡꯅꯔꯕꯗꯤ ꯏꯃꯨꯡꯁꯦ ꯂꯟ ꯊꯨꯝ ꯆꯪꯉꯣꯏꯀꯣ꯫ ꯉꯥꯡꯕꯗꯤ ꯏꯁꯤꯡ ꯂꯤꯠꯇ꯭ꯔꯦ꯫ ꯐꯈ꯭ꯔꯦ ꯉꯥꯡꯕꯗꯤ꯫ ꯍꯣ, ꯊꯣꯡꯕꯤꯍꯧꯔꯣ꯫ ꯋꯥꯏꯗꯨꯝ ꯍꯦꯛ ꯁꯪꯉꯤ꯫ ꯐꯦꯠ ꯂꯥꯎꯗꯅ ꯂꯦꯝꯕꯤ ꯁꯅꯥ ꯊꯣꯛꯈꯤ꯫ ꯃꯦꯝꯃꯁꯨ ꯃꯃꯧꯅ ꯆꯠꯈꯤꯕ ꯑꯗꯨ ꯌꯦꯡꯗꯨꯅ ꯃꯇꯣꯝꯇ ꯍꯥꯏꯍꯧꯏ, ꯃꯁꯤꯕꯨ ꯀꯔꯝꯕ ꯂꯥꯏꯅꯕꯨ ꯁꯥꯔꯛꯄꯅꯣ ꯈꯪꯗꯦꯅꯦ ꯃꯁꯦ꯫ ꯉꯥꯏꯍꯥꯛꯀꯤ ꯃꯇꯨꯡ ꯃꯦꯝꯃꯅ ꯆꯥꯛ ꯊꯣꯡꯂꯤꯉꯩ ꯃꯃꯧ ꯑꯇꯣꯝꯕꯤ ꯍꯌꯥꯏꯅꯨ ꯆꯪꯂꯛꯏ꯫ ꯃꯅꯦꯝꯅ ꯆꯥꯛ ꯊꯣꯡꯂꯝꯂꯤꯕ ꯑꯗꯨ ꯎꯕꯗ ꯏꯉꯛꯉꯛꯅ, ꯀꯩꯅꯣ, ꯏꯃꯥꯅ ꯆꯥꯛ ꯊꯣꯡꯉꯤꯔꯣ? ꯏꯆꯦ ꯃꯁꯥ ꯉꯝꯗ꯭ꯔꯦ ꯍꯥꯏꯕ꯭ꯔꯣ ꯏꯃꯥ? ꯈꯪꯗꯦ, ꯁ꯭ꯋꯥꯏꯗ ꯀꯩꯅꯣ ꯍꯥꯏꯔꯝꯂꯒ ꯊꯣꯛꯈꯤꯕꯅꯤ꯫ ꯏꯃꯥ, ꯑꯩ ꯑꯣꯏꯅ ꯊꯣꯡꯂꯒꯦ, ꯊꯝꯕꯤꯔꯝꯃꯣ꯫ ꯌꯥꯔꯦꯗ, ꯏꯃꯥ ꯑꯗꯨꯝ ꯂꯣꯏꯁꯤꯜꯂꯒꯦ꯫ ꯅꯪꯁꯨ ꯂꯧꯕꯨꯛ ꯆꯠꯂꯨꯕꯒꯤ ꯋꯥꯔꯤꯅꯤ, ꯄꯣꯊꯥꯖꯔꯣ꯫ ꯏꯃꯥꯅꯦ ꯆꯥꯛꯁꯤ ꯂꯣꯏꯁꯤꯜꯂꯛꯑꯒꯦ꯫ ꯋꯥꯗꯦꯗ ꯏꯃꯥ, ꯑꯍꯜ ꯑꯗꯨ ꯑꯣꯏꯔꯕꯤ ꯏꯃꯥꯅ ꯊꯕꯛ ꯁꯨꯕꯁꯦ ꯅꯃꯧ ꯌꯦꯡꯕ ꯉꯝꯖꯗꯦ꯫ ꯊꯝꯕꯤꯔꯝꯃꯣ ꯏꯃꯥ꯫ ꯑꯁꯨꯝꯅ ꯃꯅꯤ ꯃꯃꯧꯅ ꯆꯥꯛꯁꯪꯗ ꯉꯥꯡꯅꯔꯤꯕꯗꯨ ꯇꯥꯔꯗꯨꯅ ꯂꯦꯝꯕꯤ ꯁꯅꯥꯅ ꯃꯄꯨꯛꯅꯤꯡꯗ ꯈꯜꯂꯤ, ꯌꯥꯝꯅ ꯃꯅꯦꯝ ꯅꯤꯡꯕꯅꯤꯅꯦ ꯃꯥꯅ ꯁꯥꯔꯤꯁꯦ꯫ ꯀꯌꯥꯝ ꯀꯨꯏꯅ ꯑꯗꯨꯝꯅ ꯂꯩꯕ ꯉꯝꯒꯦ ꯌꯦꯡꯒꯦꯕ꯫ ꯅꯨꯡꯗꯥꯡꯒꯤ ꯃꯇꯝꯅꯤ꯫ ꯂꯦꯝꯕꯤ ꯁꯅꯥ ꯃꯄꯨꯔꯣꯏꯕꯗ ꯐꯠꯇꯕ ꯋꯥ ꯀꯌా ꯑꯃ ꯇꯝꯂꯤ꯫ ꯅꯣꯏꯒꯤ ꯅꯃꯥꯁꯤꯅ ꯇꯧꯔꯤꯁꯦ ꯀꯩꯅꯣ? ꯑꯩꯉꯣꯟꯗꯗꯅꯦ ꯃꯥꯅ ꯀꯔꯛ ꯌꯦꯡꯁꯤꯜꯂꯤꯁꯦ꯫ ꯀꯩꯗꯧꯔꯒꯦ ꯑꯃꯨꯛ? ꯑꯁ, ꯅꯪꯅ ꯃꯔꯣꯜ ꯑꯃ꯫ ꯀꯔꯤꯒꯤ ꯑꯁꯅꯣ? ꯏꯕꯦꯝꯃ, ꯅꯪꯒꯤ ꯏꯁꯧꯁꯤꯗꯤꯕ ꯇꯞꯅ ꯏꯪꯅ ꯉꯥꯡꯉꯨ ꯀꯩꯗꯧꯔꯒꯦ ꯅꯪꯕꯣ? ꯑꯩꯕꯨ ꯏꯁꯧ ꯂꯥꯡꯕꯤꯒ ꯌꯥꯝꯅ ꯇꯥꯍꯟꯕꯤꯒꯅꯨꯗ꯫ ꯁꯤ ꯄꯨꯝꯅꯃꯛꯁꯦ ꯅꯪꯅ ꯒ꯭ꯌꯥꯟ ꯇꯥꯗꯕꯗꯒꯤ ꯊꯣꯛꯂꯤꯕ ꯉꯥꯛꯇꯅꯤ꯫ ꯑꯩꯅ ꯀꯩꯗꯧꯔꯕ? ꯑꯃꯨꯛ ꯑꯩꯉꯣꯟꯗ ꯇꯥꯏꯅꯔꯛꯏꯕꯁꯤꯅ? ꯇꯣꯉꯥꯟ ꯆꯥꯒꯦꯁꯤ ꯅꯪ ꯇꯁꯦꯡꯅ ꯍꯥꯏꯕ ꯉꯝꯂꯔꯣꯏꯗꯕ ꯅꯠꯇ꯭ꯔꯣ? ꯅꯠꯇꯦ, ꯑꯁꯨꯃꯥꯏꯅ ꯀꯌꯥꯝ ꯀꯨꯏꯅ ꯂꯩꯈꯤꯁꯦ ꯍꯥꯏꯕꯅꯣꯕ? ꯅꯪ ꯑꯩ ꯄ꯭ꯔꯥꯟꯁꯦ ꯄꯨꯔꯥ ꯍꯦꯛ ꯆꯥꯏꯀꯣ꯫ ꯑꯩ ꯑꯁꯨꯛ ꯌꯥꯝꯅ ꯋꯥ ꯑꯃꯇ ꯍꯥꯏꯕ ꯌꯥꯗꯕ ꯅꯨꯄꯥꯁꯤꯀꯣ
ꯄꯨꯟꯅ ꯆꯥꯕꯁꯦ ꯀꯩꯗꯧꯔꯒꯦ ꯃꯤ ꯅꯪꯕꯣ ꯍꯣ ꯑꯩꯗꯤ ꯄꯨꯟꯖꯅꯤꯡꯗ꯭ꯔꯦ ꯑꯗꯨ ꯅꯠꯇ꯭ꯔꯒ ꯑꯩꯈꯣꯏꯔꯣꯝꯗ ꯂꯩꯔꯨꯔꯁꯦ ꯑꯗꯨꯅꯁꯨ ꯍꯦꯟꯅ ꯑꯩꯈꯣꯏꯗ ꯀꯥꯟꯅꯔꯅꯤ ꯀꯣꯟꯅ ꯍꯥꯏꯅꯔꯁꯤ ꯃꯗꯣ ꯏꯁꯥꯁꯦ ꯄꯨꯔꯥ ꯍꯦꯛ ꯆꯥꯛꯏꯗꯀꯣ ꯅꯥꯕꯦ ꯑꯃ ꯑꯩꯅ ꯂꯩꯕꯤꯕꯒꯤ ꯅꯔꯥꯏꯕꯛ ꯐꯔꯕꯅꯤꯀꯣ ꯅꯪ ꯑꯗꯨꯅꯕꯨ ꯑꯩꯁꯨ ꯅꯪ ꯂꯨꯅ ꯇꯧꯔꯤꯁꯤꯗꯤ ꯃꯇꯝꯁꯤ ꯊꯦꯡꯈ꯭ꯔꯦ ꯇꯨꯝꯅꯕ ꯇꯧꯔꯁꯤ ꯂꯦꯝꯕꯤꯁꯤꯅ ꯅꯨꯡꯉꯥꯏ ꯌꯥꯏꯐꯕ ꯏꯃꯨꯡꯗꯒꯤ ꯍꯧꯔꯛꯄꯒꯤ ꯃꯉꯛ ꯌꯥꯝꯅ ꯍꯥꯏꯒꯠꯄꯤ ꯅꯨꯄꯤ ꯑꯣꯏꯔꯝꯃꯤ ꯑꯗꯨꯕꯨ ꯍꯌꯥꯏꯅꯨꯗꯤ ꯂꯥꯏꯔꯕ ꯏꯃꯨꯡꯗꯒꯤ ꯍꯧꯔꯛꯄꯅꯤꯅ ꯊꯕꯛ ꯁꯨꯕ ꯅꯣꯝꯕ ꯌꯥꯝꯅ ꯀꯜꯂꯝꯃꯤ ꯑꯉꯟꯕ ꯑꯌꯨꯛꯀꯤ ꯃꯇꯝꯅꯤ ꯍꯌꯥꯏꯅꯨ ꯃꯥꯡꯒꯣꯜꯋꯥꯏ ꯀꯟꯅ ꯇꯩꯔꯤ ꯃꯄꯨꯔꯣꯏꯕ ꯏꯕꯣꯇꯣꯝꯕꯤꯅ ꯁꯨꯃꯥꯡꯋꯥꯏ ꯇꯥꯁꯤꯟꯅ ꯃꯥꯒꯤ ꯅꯨꯄꯤꯗ ꯍꯥꯏꯔꯛꯏ ꯇꯥꯔꯕ ꯑꯩ ꯊꯕꯛ ꯆꯠꯇꯣꯏꯅꯦ ꯆꯥꯛꯇꯣ ꯉꯟꯅ ꯊꯣꯡꯉꯨ ꯍꯣꯏ ꯁꯤ ꯂꯣꯏꯁꯤꯜꯂꯒ ꯊꯣꯡꯉꯨꯔꯒꯦ ꯑꯁꯨꯝꯅ ꯍꯌꯥꯏꯅꯨꯅ ꯑꯌꯨꯛꯀꯤ ꯊꯕꯛ ꯄꯨꯝꯅꯃꯛ ꯂꯣꯏꯁꯤꯟꯗꯨꯅ ꯆꯥꯛ ꯊꯣꯡꯈ꯭ꯔꯦ ꯃꯦ ꯑꯃꯁꯨ ꯃꯃꯧ ꯑꯇꯣꯝꯕꯤꯒꯤ ꯃꯅꯥꯛꯇ ꯆꯪꯂꯛꯇꯨꯅ ꯀꯔꯤ ꯏꯟꯁꯥꯡ ꯊꯣꯡꯂꯒꯦ ꯃꯧ ꯑꯇꯣꯝꯕꯤ ꯏꯃꯥ ꯍꯋꯥꯏ ꯑꯣꯏꯅ ꯊꯣꯡꯉꯤ ꯍꯣ ꯐꯔꯦ ꯅꯪꯕꯨ ꯊꯕꯛꯀ ꯆꯠꯂꯣꯏꯗ꯭ꯔꯣ ꯆꯠꯂꯔꯣꯏ ꯏꯃꯥ ꯃꯃꯥꯡ ꯂꯩꯀꯥꯏꯒꯤ ꯏꯆꯦ ꯁꯈꯤꯅ ꯍꯌꯦꯡ ꯐꯤ ꯂꯧꯕ ꯂꯥꯛꯀꯦ ꯍꯥꯏꯔꯛꯑꯦ ꯉꯁꯤꯗꯤ ꯐꯤ ꯑꯣꯏꯅ ꯁꯥꯔꯒꯦ ꯏꯃꯥ 이비엄마 낭부 타박 수버시 해만 크리네 카라카라수 포타우네 나사도 야로이네 낭보 아슴다바니 마몽나 와리 사나링아이다 이보돈 비상리 자로이도버 그냥 와리게 로이더레 얌 탱러버 탱데다 숨항버네 메마 마사 아톰바다 옌두나 아톰바 낭나 한dak 수리바 타박스나 가다이드노 아왕 레가이드니마 기슐라바 나데다 타박 수리네 나 빵수다 수가누고 이사기주 카라칼루 tumba saba sang na yuko ahoy ma ibo tombi magi nupi da mong onsenduna tarba chak tu lerga koro ai inkol gi napi se amta sengdo longki asi hairam tuna ibo tombi mapal da thoki me mamamau atombi da onsenduna nasi du bunga sigi masaka udri hawat khidri bo do khangdi ma me mamamau ahan bu kau kau duna mapan da thole mau ahal kaida uragi ma nang bo kaidawrige wa haigene lembi sana hakang wa awa chanba makai thole hare haujik ta haugali ba loire haujik ta haugal so kaidawrage ima kaigino ai kauribo na naw sigi mamang da nang bo ikaidran he ikaidabi ai di kari tawgi ikaidiba as kaino haibu do sat hairo mi na bo ikaiba khangdradi hidak leite dani ne ko lembi sana manem ki wahai estes hauraduna imana sukamna igi khongthang khuding yengsin bi se nate ꯑꯩꯉꯣꯟꯗ ꯀꯔꯤ ꯅꯨꯡꯉꯥꯏꯇꯕ ꯂꯩꯒꯦ ꯅꯈꯣꯟꯒꯗꯣ ꯀꯜꯂꯛꯀꯅꯨ ꯌꯦꯡꯉꯣꯏ ꯃꯧ ꯑꯃ ꯑꯣꯏꯔꯕꯗꯤ ꯑꯌꯨꯛ ꯉꯟꯅ ꯍꯧꯒꯠꯇꯅ ꯏꯃꯨꯡꯒꯤ ꯁꯨꯕ ꯌꯥꯕ ꯇꯧꯕ ꯌꯥꯕ ꯊꯕꯛ ꯇꯧ ꯍꯥꯏꯕꯅꯤꯅꯦ ꯃꯁꯤ ꯍꯥꯏꯕꯁꯤꯕꯨ ꯃꯅꯦꯝ ꯑꯃ ꯑꯣꯏꯕꯒꯤ ꯍꯥꯏꯐꯝ ꯊꯣꯛꯄ ꯅꯠꯇꯕ꯭ꯔꯣ ꯍꯣ ꯑꯩꯈꯣꯏꯗꯤ ꯑꯌꯨꯛ ꯉꯟꯅ ꯍꯧꯒꯠꯄꯁꯦ ꯏꯁꯥ ꯅꯨꯡꯉꯥꯏꯇꯦ ꯑꯗꯨꯅ ꯍꯧꯒꯠꯆꯗ꯭ꯔꯤꯕ ꯏꯪꯈꯣꯜ ꯅꯥꯄꯤ ꯐꯥꯜꯂꯤꯕ ꯏꯕꯣꯇꯣꯝꯕꯤꯁꯨ ꯃꯃꯥꯒ ꯃꯇꯩꯃꯒꯅ ꯉꯥꯡꯅꯔꯤꯕꯗꯣ ꯇꯥꯔꯗꯨꯅ ꯏꯃꯥ ꯌꯥꯔꯦꯗ ꯇꯨꯃꯤꯟ ꯂꯩꯅꯔꯣ ꯀꯔꯤꯒꯤ ꯇꯨꯃꯤꯟ ꯂꯩꯗꯧꯔꯤꯅꯣ ꯑꯩꯅ ꯇꯨꯃꯤꯟ ꯂꯩꯕꯗꯒꯤꯅꯤ ꯉꯁꯤ ꯃꯥꯅ ꯑꯁꯤ ꯌꯧꯅ ꯑꯩꯕꯨ ꯎꯁꯤꯠꯇ꯭ꯔꯤꯕꯁꯦ ꯍꯌꯥꯏꯅꯁꯨ ꯏꯃꯨꯡꯗꯒꯤ ꯄꯔꯞ ꯊꯣꯛꯂꯛꯏ ꯀꯩꯗꯧꯅꯔꯒꯦ ꯏꯃꯥ ꯂꯦꯝꯕꯤ ꯁꯅꯥ ꯃꯅꯥꯎ ꯅꯨꯄꯤꯗ ꯁꯥꯎꯅ ꯌꯦꯡꯗꯨꯅ ꯍꯦ ꯑꯉꯥꯡ ꯃꯤꯉꯝꯕꯤ ꯁꯤ ꯄꯨꯝꯅꯃꯛꯁꯦ ꯅꯪꯅ ꯊꯣꯟꯕ ꯅꯠꯇ꯭ꯔꯣ ꯑꯩꯅ ꯀꯩꯗꯧꯈ꯭ꯔꯒꯦ ꯏꯆꯦ ꯅꯃꯁꯤ ꯅꯪꯅ ꯄꯥꯎ ꯇꯝꯗꯅ ꯏꯃꯨꯡꯁꯦ ꯃꯍꯤ ꯂꯥꯡꯍꯜꯂꯤꯕ ꯅꯠꯇ꯭ꯔꯣ ꯅꯪ ꯄꯦꯜꯂꯕ ꯅꯠꯇ꯭ꯔꯣ ꯀꯩꯅꯣ ꯏꯆꯦꯅ ꯍꯥꯏꯕꯤꯔꯤꯕꯗꯨꯕꯣ ꯑꯩꯗꯤ ꯏꯃꯥꯗ ꯀꯔꯤꯁꯨ ꯍꯥꯏꯈꯤꯕ ꯂꯩꯇꯤꯌꯦ ꯌꯥꯔꯦ ꯏꯕꯦꯝꯃ ꯌꯥꯔꯦꯀꯣ ꯑꯩ ꯂꯣꯏ ꯈꯪꯉꯕꯖꯥꯠꯅꯤ ꯁ꯭ꯋꯥꯏꯗ ꯅꯥꯄꯤꯒ ꯇꯥꯕꯤꯔꯛꯑꯅꯨ ꯐꯅꯕꯨ ꯌꯥꯝ ꯍꯩꯔꯤꯅꯦ ꯄꯤꯒꯁꯦ ꯁꯠ ꯇꯥꯍꯟꯕ ꯀꯔꯤꯅꯣ ꯅꯪꯅ ꯀꯔꯤꯁꯨ ꯈꯪꯗꯕ ꯅꯅꯥꯎꯗ ꯑꯃꯨꯛ ꯑꯣꯟꯁꯤꯜꯂꯤꯕꯗꯤ ꯍꯥ ꯑꯩꯕꯨ ꯅꯉꯣꯟꯗ ꯀꯔꯤ ꯑꯀꯥꯏꯕ ꯋꯥ ꯍꯥꯏꯒꯦꯅꯦ ꯆꯤꯡꯒꯟꯕꯤ ꯅꯉꯛ ꯌꯥꯝꯅ ꯍꯥꯏꯒꯠꯀꯅꯨ ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯕ ꯏꯄꯥ ꯏꯄꯨꯒꯤ ꯄꯥꯎꯔꯧ ꯂꯩꯕꯅꯤꯀꯣ ꯇꯟꯖꯥ ꯑꯁꯤꯗ ꯏꯕꯣꯍꯜꯁꯨ ꯃꯅꯤꯡꯂꯣꯝꯗꯒꯤ ꯊꯣꯛꯂꯛꯂꯝꯃꯤ ꯀꯔꯤꯅꯣ ꯉꯥꯡꯅꯔꯤ ꯃꯌꯥꯝꯗꯨꯕꯣ ꯂꯦꯝꯕꯤ ꯁꯅꯥ ꯃꯄꯨꯔꯣꯏꯕꯗ ꯁꯠ ꯑꯣꯟꯁꯤꯟꯗꯨꯅ ꯍꯧꯖꯤꯛꯇꯤ ꯅꯃꯤꯟꯅ ꯎꯔꯕ ꯅꯅꯥꯅ ꯇꯥꯔꯕ ꯅꯠꯇ꯭ꯔꯣ 이몽 아시다 아이디 미나이네 타박 수디 낭아 사이드기 낭리시 우리다나 아이다 юм다 사사크게 하이스니 아이다 이보 할라숨 어란 카리수 칸다 마기 누피기 미상 헥타 상리 이마 어이수 거이노 토이시보 마사 손던 미시다 빵앙 팅앙 마수 마기 앙아 바타박 수리바시디 메마 마타박 예이라드나 이봉와 낭기 누피시 마사 솔람바디 야이 아주부 마친디 타바다 하우니고 온타오나 깐크레 하이드나부 까나드레네 예ngoy asauba nanggi nupisida akhoi kaisu haidene ayuk nganna haugalu haibasibu mangwada khanaba haubo oina thoine ibo tombi mangol dharida phamladuna tamna haire taso ima yaido kaisu leba wante aisu haubadagi loina tahawe
ꯃꯤꯒꯤ ꯃꯃꯥꯡꯗ ꯏꯀꯥꯏ ꯇꯨꯃꯤꯟ ꯇꯨꯃꯤꯟ ꯂꯩꯅꯔꯁꯤ ꯂꯦꯝꯕꯤ ꯁꯅꯥꯅ ꯐꯤ ꯀꯜꯂꯗꯨꯅ ꯀꯔꯤꯒꯤ ꯇꯨꯃꯤꯟ ꯂꯩꯗꯧꯔꯤꯕ ꯍꯥ ꯀꯔꯤꯒꯤ ꯇꯨꯃꯤꯟꯅ ꯂꯩꯗꯧꯔꯤꯕꯅꯣ ꯉꯁꯤꯗꯤ ꯋꯥ ꯆꯥꯞ ꯆꯥꯕꯤ ꯑꯃ ꯉꯥꯡꯅꯁꯤ ꯁꯨꯃꯥꯏꯅ ꯁꯨꯝ ꯈꯣꯡꯊꯥꯡ ꯈꯨꯗꯤꯡ ꯌꯦꯡꯁꯤꯟꯕ ꯃꯐꯝ ꯑꯁꯤꯗꯗꯤ ꯑꯩ ꯂꯩꯕ ꯉꯝꯃꯣꯏꯌꯦ ꯍꯥꯍꯥꯌꯣ ꯑꯣꯟꯊꯣꯛꯅ ꯍꯩꯈ꯭ꯔꯦꯗ ꯏꯃꯧꯗꯤ ꯌꯨꯝꯒ ꯈꯠꯅ ꯁꯥꯎꯅꯔꯦ ꯍꯥꯏꯔꯒ ꯅꯨꯄꯥꯁꯦ ꯅꯄꯥꯝꯗ ꯄꯨꯕ ꯌꯥꯅꯕ ꯁꯤꯜꯂꯤꯕꯅꯤꯅꯦ ꯍꯦ ꯆꯠꯀꯦꯁꯨ ꯁꯦꯡꯅ ꯍꯥꯏꯔꯝꯂꯒ ꯆꯠꯈꯣ ꯑꯩꯉꯣꯟꯗꯒꯗꯤ ꯕꯗꯅꯥꯝ ꯄꯤꯔꯝꯕꯗꯤ ꯌꯥꯔꯣꯏ ꯍꯌꯥꯏꯅꯣ ꯉꯁꯥꯏ ꯃꯈꯩ ꯇꯨꯃꯤꯟ ꯂꯩꯔꯨꯔꯒ ꯇꯞꯅ ꯍꯥꯏꯔꯛꯏ ꯏꯃꯥ ꯌꯥꯔꯤ ꯇꯣꯛꯄꯤꯔꯣ ꯏꯃꯨꯡꯗ ꯆꯪꯂꯁꯤ ꯏꯆꯦꯁꯨ ꯇꯣꯛꯄꯤꯔꯣ ꯅꯅꯥꯎꯅ ꯁꯣꯏꯈꯤꯕ ꯂꯥꯟꯈꯤꯕ ꯌꯥꯎꯔꯕꯁꯨ ꯏꯆꯦꯒ ꯍꯦꯛ ꯄꯣꯛꯃꯤꯟꯅꯕ ꯅꯅꯥꯎꯅ ꯈꯟꯕꯤꯗꯨꯅ ꯅꯅꯥꯎꯕꯨ ꯉꯥꯛꯄꯤꯌꯣ ꯏꯆꯦ ꯏꯕꯦꯝꯃ ꯌꯥꯔꯤ ꯅꯪꯒꯤ ꯇꯥꯇꯣ ꯑꯩꯉꯣꯟꯗꯗꯤ ꯆꯟꯅꯔꯣꯏ ꯀꯅꯥꯅꯣ ꯑꯄꯪꯕ ꯑꯃꯗ ꯍꯥꯏꯌꯨꯆꯣ ꯃꯇꯩꯃꯒꯤ ꯃꯤ ꯎꯁꯤꯠꯇꯕ ꯃꯇꯧꯁꯦ ꯏꯕꯣꯇꯣꯝꯕꯤ ꯇꯥꯕ ꯌꯦꯡꯕ ꯉꯝꯗ꯭ꯔꯗꯨꯅ ꯃꯥꯒꯤ ꯅꯨꯄꯤ ꯍꯌꯥꯏꯅꯨꯕꯨ ꯈꯨꯗꯥꯡ ꯄꯥꯏꯗꯨꯅ ꯏꯃꯨꯡꯗ ꯄꯨꯁꯤꯟꯈꯤ ꯍꯌꯥꯏꯅꯨꯗꯤ ꯀꯞꯂꯦ ꯏꯕꯣꯇꯣꯝꯕꯤꯁꯨ ꯋꯥ ꯉꯥꯡꯗ ꯇꯨꯃꯤꯟꯅ ꯐꯃꯨꯡ ꯃꯆꯤ ꯑꯗꯨꯗ ꯐꯝꯗꯨꯅ ꯂꯩ ꯇꯥꯟꯖꯥ ꯑꯁꯤꯗ ꯃꯦꯝꯃꯁꯨ ꯃꯆꯥ ꯃꯃꯧꯒꯤ ꯀꯥꯗ ꯆꯪꯂꯛꯏ ꯃꯦꯝꯃ ꯃꯃꯧꯒꯤ ꯃꯀꯣꯛꯇ ꯅꯨꯡꯁꯤꯅ ꯅꯥꯟꯗꯨꯅ ꯏꯕꯦꯝꯃ ꯀꯞꯀꯅꯨ ꯏꯃꯥ ꯄꯨꯝꯅꯃꯛ ꯈꯪꯉꯤꯅꯦꯍꯦ ꯏꯃꯧ ꯂꯥꯟꯗꯦ ꯁꯦꯁꯦ ꯀꯞꯀꯅꯨ ꯐꯠꯇꯕ ꯃꯥꯒꯤꯁꯨ ꯃꯇꯝ ꯂꯥꯛꯈꯤꯅꯤ ꯀꯩꯁꯨ ꯈꯜꯂꯨꯔꯅꯨ ꯏꯃꯧꯁꯤꯗꯤ ꯏꯃꯥ ꯅꯃꯍꯣꯏꯁꯤ ꯌꯥꯝꯅ ꯐꯠꯇꯕ꯭ꯔꯅꯤ ꯏꯃꯥ ꯀꯅꯥꯅ ꯏꯃꯧꯕꯨ ꯐꯠꯇꯦ ꯍꯥꯏꯔꯤꯕꯅꯣ ꯏꯃꯧꯗꯤ ꯌꯨꯝꯁꯤꯒꯤ ꯃꯅꯤꯅꯦ ꯃꯅꯤ ꯏꯃꯧꯒꯨꯝꯕꯤꯗꯤ ꯂꯩꯀꯥꯏꯁꯤꯗ ꯑꯇꯥꯡꯕꯅꯦ ꯃꯦꯝꯃ ꯃꯆꯥꯅꯨꯄꯥ ꯑꯇꯣꯝꯕꯗ ꯑꯃꯨꯛ ꯑꯣꯟꯁꯤꯟꯗꯨꯅ ꯑꯇꯣꯝꯕ ꯅꯪꯕꯨ ꯊꯕꯛ ꯆꯠꯀꯅꯤ ꯍꯥꯏꯈꯤꯕꯗꯥꯏ ꯂꯥꯛꯑꯣ ꯂꯥꯛꯑꯣ ꯆꯥꯛ ꯏꯁꯤꯡ ꯆꯥꯅꯕ ꯑꯁꯤ ꯍꯥꯏꯗꯨꯅ ꯃꯦꯝꯃ ꯊꯣꯛꯈꯤ ꯏꯕꯣꯇꯣꯝꯕꯤ ꯇꯞꯅ ꯋꯥ ꯍꯥꯏꯔꯛꯏ ꯌꯥꯔꯤꯗꯣ ꯀꯞꯄꯅꯨ ꯑꯩ ꯊꯕꯛ ꯆꯠꯄ ꯊꯦꯡꯈ꯭ꯔꯅꯤ ꯆꯥꯛꯇꯣ ꯊꯤꯔꯣ ꯍꯌꯥꯏꯅ ꯇꯞꯅ ꯃꯥꯒꯤ ꯅꯨꯄꯥꯕꯨ ꯀꯧꯔꯛꯏ ꯇꯥꯇꯣꯟ ꯀꯩꯅꯣ ꯍꯥꯏꯌꯣ ꯑꯩ ꯂꯩꯕꯗꯒꯤ ꯏꯃꯨꯡꯁꯦ ꯏꯪꯅ ꯆꯤꯛꯅ ꯂꯩꯕ ꯐꯪꯗ꯭ꯔꯦꯀꯣ ꯑꯩ ꯌꯨꯝꯗ ꯆꯠꯈ꯭ꯔꯣꯔꯥ ꯇꯥꯅꯤꯡꯗꯕ ꯋꯥ ꯍꯥꯏꯔꯛꯀꯅꯨ ꯑꯩ ꯁꯥꯎꯔꯛꯀꯅꯤ ꯆꯠꯂꯣ ꯆꯥꯛꯇꯣ ꯊꯤꯔꯣ ꯃꯇꯝꯁꯦ ꯊꯦꯡꯈ꯭ꯔꯕꯅꯤ ꯃꯄꯨꯔꯣꯏꯕꯅ ꯑꯁꯨꯝꯅ ꯍꯥꯏꯔꯛꯄꯗꯒꯤ ꯍꯌꯥꯏꯅꯨ ꯇꯨꯃꯤꯟꯅ ꯊꯣꯛꯈ꯭ꯔꯦ ꯑꯁꯣꯝꯗ ꯂꯦꯝꯕꯤ ꯁꯅꯥꯒꯤ ꯀꯥꯗꯅꯤ ꯎꯔꯤꯗꯅ ꯅꯣꯏꯒꯤ ꯅꯃꯥꯁꯤꯅ ꯃꯤꯆꯪ ꯃꯤꯈꯥꯏ ꯀꯌꯥꯝ ꯅꯥꯏꯒꯦꯗꯣ ꯀꯥꯟꯅꯗꯦ ꯅꯨꯄꯥ ꯏꯄꯥꯝꯗ ꯂꯩꯔꯨꯁꯤ ꯌꯥꯎꯅꯤꯡꯕ ꯃꯤꯡꯊꯣꯜꯗꯣ ꯄꯥꯝꯗꯦꯅꯦ ꯑꯗꯨꯅꯅꯤꯅꯦ ꯀꯔꯤꯒꯤ ꯄꯥꯝꯗꯕꯅꯣ ꯍꯥ ꯏꯄꯥꯝꯒꯤ ꯀꯣꯅꯨꯡꯒꯨꯝꯂꯕ ꯌꯨꯝꯗꯨꯗ ꯅꯨꯡꯉꯥꯏꯅ ꯂꯩꯔꯨꯁꯤ ꯍꯥꯏꯕꯅꯤ ꯏꯕꯣꯍꯜ ꯋꯥꯈꯜ ꯉꯥꯏꯍꯥꯛ ꯈꯜꯂꯕ ꯃꯇꯨꯡꯗ ꯍꯣꯏꯗꯦ ꯂꯩꯔꯨꯔꯁꯤ ꯅꯨꯄꯤꯅ ꯍꯥꯏꯕ ꯏꯟꯕꯁꯤ ꯅꯨꯡꯉꯥꯏ ꯍꯥꯏꯅꯩ ꯑꯗꯨꯅꯅꯤ ꯅꯪꯅ ꯍꯥꯏꯔꯤꯈꯩ ꯌꯥꯔꯤꯁꯦ ꯑꯩꯅ ꯑꯩꯁꯦ ꯌꯥꯝ ꯅꯨꯡꯉꯥꯏꯔꯛꯈꯤꯗꯧꯔꯤ ꯑꯗꯨꯅꯦ ꯑꯐꯕ ꯅꯨꯄꯥ ꯍꯥꯏꯁꯦ ꯊꯕꯛ ꯐꯪꯉꯦ ꯁꯦꯜ ꯌꯥꯝꯅ ꯐꯪꯕ ꯊꯕꯛ ꯑꯃ ꯑꯩꯈꯣꯏ ꯇꯥꯆꯧꯅ ꯁꯤꯟꯕꯤꯔꯦ ꯑꯥꯗ ꯂꯩꯔꯗꯤ ꯀꯌꯥꯝ ꯅꯨꯡꯉꯥꯏꯅꯤꯗꯣ ꯈꯜꯂꯣ ꯑꯁ ꯑꯗꯣ ꯑꯩ ꯏꯃꯥꯗ ꯍꯥꯏꯕꯗꯤ ꯇꯜꯂꯤꯍꯦ ꯅꯪ ꯇꯜꯂꯗꯤ ꯑꯩ ꯍꯥꯏꯒꯦ ꯅꯥꯕꯦꯝꯃ ꯑꯩ ꯂꯩꯔꯤꯕꯁꯤꯗꯤ ꯑꯁꯨꯝ ꯇꯧꯗꯨꯅ ꯏꯕꯣꯍꯜ ꯃꯇꯩ ꯃꯅꯥꯎꯗ ꯂꯦꯝꯕꯤ ꯁꯅꯥꯒꯤ ꯃꯄꯥꯝꯗ ꯂꯩꯈꯤꯔꯝꯃꯤ ꯂꯦꯝꯕꯤ ꯁꯅꯥ ꯂꯩꯇ꯭ꯔꯕꯗ ꯏꯃꯨꯡꯗ ꯍꯧꯖꯤꯛꯇꯤ ꯏꯪꯅ ꯆꯤꯛꯅ ꯋꯥꯈꯜ ꯂꯩꯇꯥꯅ ꯂꯩꯔꯦ ꯍꯌꯥꯏꯅꯨ ꯐꯤ ꯀꯟꯅ ꯁꯥꯔꯤꯉꯩ ꯏꯕꯣꯇꯣꯝꯕꯤꯒꯤ ꯃꯆꯦ ꯊꯔꯤꯛ ꯊꯥꯟꯂꯛꯂꯝꯃꯤ ꯏꯅꯝꯃ ꯂꯥꯛꯏꯔꯣ ꯂꯥꯛꯏꯅꯦ ꯏꯃꯥꯗꯤ ꯎꯗꯦ ꯀꯗꯥꯏ ꯆꯠꯈ꯭ꯔꯒꯦ ꯑꯋꯥꯡꯒꯤ ꯏꯗꯣꯝꯆꯥ ꯍꯣꯏꯗ ꯆꯠꯂꯨꯒꯦꯅ ꯆꯠꯈꯤꯕꯅꯦ ꯑꯩ ꯀꯧꯔꯨꯒꯦ ꯏꯅꯝꯃ ꯍꯣꯏ ꯀꯧꯔꯨꯔꯣ ꯉꯥꯏꯍꯥꯛꯀꯤ ꯃꯇꯨꯡ ꯃꯦꯝꯃ ꯃꯃꯧꯒ ꯊꯣꯡꯒꯥꯜꯂꯣꯝꯗꯒꯤ ꯆꯪꯂꯛꯏ ꯀꯌꯥꯝ ꯀꯨꯏꯔꯒꯦ ꯂꯥꯛꯄ ꯏꯕꯦꯝꯃ ꯂꯥꯛꯄꯗ ꯉꯥꯏꯔꯤꯗ ꯏꯃꯥ ꯑꯉꯥꯡꯁꯤꯡꯗꯨ ꯄꯨꯕꯤꯔꯛꯄ ꯌꯥꯗ꯭ꯔꯣ ꯅꯪꯕꯣ ꯃꯕꯣꯛꯀ ꯂꯩꯍꯧꯔꯒꯦꯅ ꯂꯩꯍꯧꯔꯦ ꯅꯠꯇꯦ ꯏꯃꯥ ꯑꯩꯈꯣꯏ ꯑꯆꯧꯕꯅ ꯇꯧꯔꯤꯁꯤꯕꯨ ꯀꯩꯅꯣ ꯃꯥꯒꯤ ꯋꯥꯔꯤꯒ ꯁꯥꯔꯛꯀꯅꯨꯗ ꯃꯥꯕꯨ ꯍꯦꯛ ꯄꯣꯛꯂꯤꯕ ꯃꯃꯥ ꯑꯩꯕꯨꯗꯤ ꯃꯥꯒꯤ ꯅꯨꯄꯤꯅ ꯍꯦꯟꯅ ꯂꯨꯝꯅ ꯂꯧꯏꯅꯦ ꯃꯥ ꯃꯅꯥꯎꯁꯤꯡꯁꯤ ꯋꯥꯔꯛ ꯋꯥꯇꯦꯝꯗꯅ ꯂꯩꯒꯗꯕ ꯃꯥꯅ ꯋꯥꯈꯜ ꯑꯁꯨꯛ ꯌꯥꯎꯗꯕ ꯍꯌꯦꯡ ꯑꯩꯅ ꯁꯤꯔꯁꯨꯅꯦ ꯃꯥ ꯌꯥꯎꯍꯜꯂꯛꯀꯅꯨꯀꯣ ꯑꯗꯨꯝꯅ ꯍꯥꯏꯕꯤꯒꯅꯨ ꯏꯃꯥ ꯍꯥꯏꯗꯤꯌꯦ ꯃꯧ ꯑꯇꯣꯝꯕꯤ ꯅꯪꯁꯨ ꯇꯥꯎ ꯃꯃꯥ ꯑꯃꯅ ꯑꯁꯨꯝꯅ ꯍꯥꯏꯔꯛꯄ ꯍꯥꯏꯁꯦ ꯃꯆꯥꯗꯨꯕꯨ ꯀꯌꯥꯃꯨꯛ ꯌꯥꯝꯅ ꯋꯥꯔꯧꯔꯝꯃꯅꯤ ꯈꯜꯂꯨ ꯑꯩꯈꯣꯏ ꯏꯃꯥꯁꯤꯗꯤ ꯑꯍꯜ ꯑꯣꯏꯔꯒ ꯑꯉꯥꯡ ꯑꯣꯜꯂꯛꯑꯦꯗꯅ ꯑꯉꯥꯡꯁꯤꯡꯗꯨꯒ ꯆꯞ ꯍꯦꯛ ꯃꯥꯟꯅꯩ ꯃꯥꯟꯅꯕꯒꯤ ꯋꯥ ꯅꯠꯇꯦꯅꯦ ꯑꯩꯅ ꯍꯥꯏꯔꯤꯁꯦ ꯚꯥꯞ ꯇꯥꯗꯕ ꯃꯥꯒꯤ ꯅꯨꯄꯤꯗꯣ ꯋꯥꯔꯛ ꯋꯥꯇꯦꯝꯃꯨꯛ ꯍꯥꯏꯕꯅꯤꯅꯦ ꯑꯗꯨ ꯅꯠꯇ꯭ꯔꯗꯨꯅ ꯃꯥꯒꯤ ꯅꯨꯄꯤꯅ ꯍꯥꯏꯔꯤꯈꯩ ꯎꯔꯨ ꯍꯦꯛ ꯏꯟꯕ ꯃꯣꯏꯒꯤꯁꯨ ꯃꯆꯥ ꯂꯩꯔꯤꯗꯅ ꯍꯌꯦꯡ ꯃꯆꯥꯁꯤꯡꯗꯨꯅ ꯃꯣꯏꯕꯨ ꯀꯌꯥꯝ ꯂꯨꯅ ꯇꯧꯕꯤꯗꯧꯔꯤꯒꯦ ꯃꯤꯑꯣꯏꯕ ꯑꯩꯈꯣꯏꯒꯤ ꯄꯨꯟꯁꯤꯁꯦ ꯈꯨꯕꯥꯛ ꯈꯨꯅꯝꯅꯤꯀꯣ ꯑꯗꯨꯅꯅꯦ ꯏꯆꯥꯁꯥ ꯅꯅꯦꯝ ꯅꯀꯨꯕꯨ ꯅꯪꯕꯨ ꯍꯦꯛ ꯄꯣꯛꯄꯤꯕ ꯏꯃꯥ ꯄꯥꯕꯨꯡꯒꯨꯝꯅ ꯂꯨꯅ ꯅꯨꯡꯁꯤꯅ ꯂꯣꯏꯅꯕꯤꯌꯨꯀꯣ ꯁꯤꯔꯒ ꯂꯣꯏꯔꯕ ꯄꯨꯟꯁꯤꯅꯤ ꯍꯤꯡꯂꯤꯉꯩꯁꯤꯗ ꯅꯨꯡꯁꯤ ꯆꯥꯟꯅꯅ ꯂꯩꯃꯤꯟꯅꯒꯗꯕꯅꯤꯀꯣ ꯊꯔꯤꯊꯥ ꯇꯞꯅ ꯃꯃꯥꯕꯨ ꯌꯦꯡꯗꯨꯅ ꯏꯃꯥ ꯃꯤꯅꯁꯨ ꯃꯥꯕꯨ ꯀꯩꯁꯨ ꯎꯁꯤꯠꯄꯤꯔꯣꯏ ꯌꯨꯝꯗ ꯍꯜꯂꯛꯑꯣꯅ ꯄꯥꯎ ꯍꯥꯏꯈꯤꯕꯅ ꯐꯔꯣꯏꯗ꯭ꯔꯣ ꯀꯔꯤꯒꯤ ꯍꯥꯏꯗꯧꯔꯤꯕ ꯍꯥ ꯑꯩꯗꯤ ꯀꯔꯤꯒꯤ ꯍꯥꯏꯗꯧꯔꯤꯕꯅꯣ ꯑꯩꯅ ꯃꯣꯏꯕꯨ ꯌꯨꯝ ꯑꯁꯤꯗ ꯂꯩꯕ ꯌꯥꯔꯣꯏ ꯍꯥꯏꯗꯨꯅ ꯆꯠꯈ꯭ꯔꯣ ꯍꯥꯏꯅ ꯇꯥꯟꯈꯤꯕ꯭ꯔꯣ ꯃꯥꯒꯤ ꯅꯨꯄꯤ ꯍꯩ ꯁꯤꯡꯕꯤꯗꯨꯅ ꯁꯤꯜꯂꯤꯕ ꯉꯥꯛꯇꯅꯦ ꯑꯩ ꯋꯥ ꯑꯃꯠꯇ ꯍꯥꯏꯔꯣꯏ
ꯃꯣꯏꯅ ꯐꯅꯤ ꯈꯟꯕꯗꯣ ꯑꯗꯨꯝ ꯇꯧꯖꯁꯅꯨ ꯑꯁꯨꯝꯅ ꯃꯃꯥ ꯃꯆꯥ ꯃꯈꯣꯏ ꯑꯋꯥ ꯅꯨꯡꯉꯥꯏ ꯋꯥꯔꯤ ꯀꯌꯥ ꯁꯥꯟꯅꯔꯝꯃꯤ ꯃꯇꯝ ꯈꯔꯒꯤ ꯃꯇꯨꯡ ꯅꯥꯀꯜ ꯑꯃꯔꯣꯝꯗ ꯂꯦꯝꯕꯤ ꯁꯅꯥꯒꯤ ꯃꯄꯥꯝꯗꯅꯤ ꯂꯦꯝꯕꯤ ꯁꯅꯥꯒꯤ ꯃꯄꯨꯡ ꯑꯃꯗꯤ ꯃꯅꯝ ꯊꯔꯣ ꯁꯪꯕꯤ ꯋꯥꯔꯤ ꯁꯥꯟꯅꯔꯤ ꯅꯨꯄꯥ ꯑꯩꯈꯣꯏ ꯏꯕꯦꯝꯃꯁꯤꯕꯨ ꯀꯃꯥꯏ ꯇꯧꯗꯣꯏꯅꯣ ꯑꯩꯁꯨ ꯀꯩ ꯍꯥꯏꯒꯗꯕꯅꯣ ꯈꯪꯗꯦ ꯇꯧꯔꯤꯕꯁꯦ ꯑꯩꯅꯁꯨ ꯒ꯭ꯌꯥꯟ ꯇꯥꯅꯕ ꯊꯦꯝꯅꯧꯗꯅ ꯋꯥꯔꯤ ꯀꯌꯥ ꯑꯃ ꯁꯥꯔꯦ ꯂꯧꯗꯦꯅꯦ ꯇꯧꯔꯤꯁꯦ ꯅꯠꯇꯦ ꯃꯥꯕꯨ ꯑꯁꯨꯃꯥꯏꯅ ꯁꯨꯝ ꯇꯧꯗꯅ ꯂꯩꯕ ꯌꯥꯗꯧꯔꯤꯕ꯭ꯔꯕ ꯆꯥꯛꯉꯟ ꯆꯥꯔꯒ ꯂꯩꯀꯥꯏ ꯀꯣꯏꯕ ꯑꯩꯗꯤ ꯁꯨꯝ ꯍꯩꯅꯔꯛꯇ꯭ꯔꯦꯗ ꯇꯧꯔꯤꯕꯁꯦ ꯏꯅꯦ ꯍꯣꯏꯁꯨ ꯊꯣꯏꯅ ꯐꯠꯇꯕ ꯅꯠꯇꯦ ꯏꯆꯟ ꯑꯁꯤꯒꯤ ꯃꯑꯣꯡꯁꯤꯅ ꯑꯍꯜꯗꯨꯅꯁꯨ ꯁꯥꯎꯔꯤꯕꯅꯤ ꯋꯥ ꯑꯃꯗꯤ ꯈꯟꯅꯕꯅꯗꯤ ꯐꯩꯀꯣ ꯅꯨꯄꯥꯗꯧꯅ ꯖꯣꯔꯁꯨ ꯁꯥꯟꯅꯩ ꯍꯥꯏꯕ ꯇꯥꯔꯤ ꯍꯌꯦꯡ ꯑꯩꯈꯣꯏꯁꯨ ꯆꯣꯞꯄ ꯏꯀꯥꯏꯕ ꯅꯪꯕ ꯌꯥꯎꯅꯤꯀꯣ ꯅꯨꯄꯥꯁꯤꯁꯨ ꯅꯨꯄꯥ ꯊꯣꯛꯇꯦ ꯄꯨꯔꯥ ꯑꯙꯥꯗ ꯑꯙꯥ ꯃꯣꯔꯥꯅꯤ ꯄꯥꯕ ꯑꯩꯈꯣꯏ ꯑꯅꯤꯅꯁꯨ ꯋꯥꯔꯤ ꯐꯅ ꯌꯥꯝꯅ ꯁꯥꯔꯕꯅꯤ ꯂꯧꯗꯦꯅꯤ ꯏꯆꯟ ꯃꯇꯣꯝꯇꯅꯦꯅ ꯃꯥꯅ ꯍꯥꯏꯔꯤꯈꯩ ꯌꯥꯔꯨꯕꯒꯤ ꯃꯍꯩꯅꯤ ꯐꯔꯦ ꯁꯨꯃꯥꯏꯅ ꯇꯧꯔꯁꯤ ꯅꯪꯁꯨ ꯃꯧ ꯐꯠꯇꯕꯤꯒꯤ ꯁꯛꯂꯣꯟ ꯇꯧꯔꯣ ꯑꯗꯨ ꯅꯠꯇ꯭ꯔꯕꯗꯤ ꯃꯁꯤꯒꯤ ꯑꯉꯥꯡꯁꯤ ꯌꯥꯔꯣꯏ ꯐꯔꯦ ꯑꯗꯨꯝꯅ ꯑꯃꯨꯛ ꯌꯦꯡꯂꯁꯤ ꯅꯨꯄꯥꯁꯤꯁꯨ ꯒ꯭ꯌꯥꯟ ꯇꯥꯔꯛꯅꯕ ꯑꯌꯨꯛꯀꯤ ꯃꯇꯝꯅꯤ ꯊꯔꯣ ꯁꯪꯕꯤ ꯏꯁꯧ ꯂꯥꯡꯗꯨꯅ ꯄꯨꯈ꯭ꯔꯤꯔꯣꯝꯗꯒꯤ ꯆꯪꯂꯛꯏ ꯆꯥꯛ ꯊꯣꯡꯒꯦꯅ ꯆꯪꯂꯨꯕꯕꯨ ꯏꯁꯤꯡ ꯃꯔꯤꯛ ꯑꯃꯠꯇ ꯍꯦꯛ ꯂꯩꯔꯝꯗꯦꯕ ꯃꯤꯔꯦꯝ ꯃꯌꯥꯝꯒ ꯄꯨꯟꯅ ꯂꯩꯃꯤꯟꯅꯔꯤꯈꯩ ꯆꯥꯎꯈꯠꯄ ꯉꯝꯂꯔꯣꯏꯗꯕꯅꯤ ꯂꯦꯝꯕꯤ ꯁꯅꯥ ꯃꯅꯝꯃꯅ ꯉꯥꯡꯂꯤꯕꯗꯨ ꯇꯥꯔꯗꯨꯅ ꯏꯅꯝꯃꯅ ꯉꯥꯡꯂꯤꯕꯗꯣ ꯑꯩꯉꯣꯟꯗꯔꯣ ꯊꯔꯣ ꯁꯪꯕꯤ ꯄꯥꯏꯔꯝꯂꯤꯕ ꯏꯁꯤꯡꯗꯣ ꯃꯈꯥꯗ ꯊꯝꯂꯗꯨꯅ ꯏꯕꯦꯝꯃꯗ ꯄꯥꯟꯕ꯭ꯔꯣ ꯍꯥꯏ ꯏꯕꯦꯝꯃ ꯄꯥꯟꯕ꯭ꯔꯣ ꯀꯩꯅꯣ ꯏꯅꯝꯃ ꯄꯥꯟꯕ ꯄꯥꯟꯗꯕ ꯍꯥꯏꯗꯦ ꯑꯩꯕꯨ ꯃꯤꯔꯦꯝ ꯀꯥꯏꯅ ꯑꯩꯕꯨ ꯅꯉꯣꯟꯗ ꯃꯤꯔꯦꯝ ꯍꯥꯏꯈꯤꯕ꯭ꯔꯥꯅꯦ ꯍꯥꯏꯌꯣ ꯃꯤꯁꯤꯡꯁꯦ ꯇꯁꯦꯡꯅ ꯄꯥꯟꯅꯔꯕꯖꯥꯠꯅꯤ ꯏꯅꯝꯃ ꯄꯪꯍꯦꯟꯗꯤ ꯍꯦꯟꯖꯟꯕꯤꯔꯛꯀꯅꯨ ꯂꯦꯝꯕꯤ ꯁꯅꯥꯒꯤ ꯃꯄꯥ ꯆꯥꯎꯊꯣꯏ ꯃꯆꯥ ꯃꯃꯧꯅ ꯉꯥꯡꯅꯔꯤꯕꯗꯨ ꯇꯥꯔꯗꯨꯅ ꯏꯃꯨꯡꯗꯒꯤ ꯊꯣꯛꯂꯛꯏ ꯀꯩꯗꯧꯅꯔꯒꯦꯅꯦ ꯅꯣꯏꯕꯣ ꯆꯪꯉꯣ ꯏꯃꯨꯡꯗ ꯅꯤꯡꯊꯤꯅ ꯍꯥꯏꯅꯔꯒ ꯌꯥꯕꯁꯤꯕꯨ ꯅꯈꯣꯏꯁꯤꯗꯤꯕ ꯃꯀꯨꯕꯣꯛꯅ ꯑꯁꯨꯝꯅ ꯍꯥꯏꯔꯛꯄꯗꯒꯤ ꯊꯔꯣ ꯁꯪꯕꯤ ꯏꯃꯨꯡꯗ ꯆꯪꯈꯤ ꯂꯦꯝꯕꯤ ꯁꯅꯥ ꯃꯄꯥꯒꯤ ꯃꯅꯥꯛꯇ ꯆꯪꯂꯛꯇꯨꯅ ꯄꯥꯕ ꯏꯅꯝꯃꯅ ꯑꯩꯈꯣꯏꯁꯦ ꯌꯨꯝ ꯑꯁꯤꯗ ꯂꯩꯍꯟꯅꯤꯡꯗꯕ ꯃꯥꯜꯂꯦ ꯅꯠꯇꯦ ꯑꯩꯁꯤꯕꯨ ꯃꯤꯇꯣꯞꯂꯣ ꯏꯆꯥꯇꯣꯝꯕꯤ ꯑꯗꯨꯝꯅ ꯅꯅꯝꯃꯗ ꯂꯥꯟꯅ ꯈꯟꯒꯅꯨꯀꯣ ꯅꯃꯥ ꯂꯩꯇ꯭ꯔꯕ ꯃꯇꯨꯡ ꯌꯨꯝ ꯑꯁꯤ ꯅꯅꯝꯃꯒ ꯅꯕꯨꯡꯒꯅ ꯄꯨꯔꯛꯏꯕꯅꯤꯀꯣ ꯍꯧꯖꯤꯛꯇꯤ ꯑꯩꯁꯨ ꯑꯍꯜ ꯃꯇꯝ ꯑꯣꯏꯔꯛꯂꯕꯅꯤ나 ꯀꯔꯤꯁꯨ ꯇꯧꯕ ꯉꯝꯗ꯭ꯔꯦ ꯏꯅꯝꯃꯅ ꯉꯁꯥꯏ ꯉꯥꯡꯕꯗꯣ ꯄꯥꯕꯅ ꯇꯥꯗꯕꯒꯤꯅꯤ ꯄꯥꯕ ꯂꯩꯔꯤꯕ ꯐꯥꯎꯕꯗ ꯁꯨꯃꯥꯏꯅ ꯇꯧꯔꯗꯤ ꯍꯌꯦꯡꯋꯥꯏ ꯄꯥꯕ ꯂꯩꯇ꯭ꯔꯕꯗꯤ ꯑꯩꯒꯤꯗꯤ ꯆꯪꯖꯐꯝ ꯂꯩꯇ꯭ꯔꯦꯅꯦ ꯑꯁꯤ ꯍꯥꯏꯗꯨꯅ ꯂꯦꯝꯕꯤ ꯁꯅꯥ ꯀꯞꯂꯤ ꯏꯍꯦ ꯀꯞꯀꯅꯨꯅꯦ ꯅꯅꯝꯃꯅ ꯐꯍꯟꯅꯤꯡꯕꯒꯤ ꯍꯥꯏꯔꯤꯕꯅꯤꯅꯦ ꯂꯦꯝꯕꯤ ꯁꯅꯥ ꯃꯥꯒꯤ ꯍꯧꯅꯕꯤ ꯕ꯭ꯔꯪ ꯂꯥꯎꯅ ꯁꯥꯎꯔꯛꯏ ꯌꯥꯔꯦ ꯄꯥꯕꯁꯨ ꯆꯞ ꯃꯥꯟꯅꯩꯌꯦ ꯅꯣꯏꯅ ꯑꯩꯁꯦ ꯌꯨꯝꯁꯤꯗ ꯂꯩꯍꯟꯅꯤꯡꯗꯦꯁꯨ ꯈꯪꯉꯤ ꯃꯁꯤꯒꯤ ꯃꯧꯁꯦ ꯃꯁꯤꯃꯁꯨ ꯑꯩꯁꯦ ꯀꯅꯥꯅꯣ ꯈꯪꯍꯟꯗꯕ ꯌꯥꯔꯣꯏꯗꯧꯔꯤ ꯅꯠꯇ꯭ꯔꯗꯤ ꯃꯥꯅ ꯁꯨꯝ ꯍꯦꯟꯖꯤꯜꯂꯛꯀꯗꯧꯔꯤ ꯑꯗꯨꯝꯅ ꯅꯅꯝꯃꯗ ꯍꯥꯏꯒꯅꯨ ꯐꯠꯇꯦꯀꯣ ꯌꯦꯡꯉꯣꯏ ꯏꯄꯥ ꯉꯁꯤꯗꯤ ꯋꯥ ꯈꯔ ꯍꯥꯏꯒꯦ ꯌꯨꯝꯗ ꯆꯠꯇꯨꯅ ꯏꯆꯦꯒꯤ ꯁꯦꯕꯥ ꯅꯤꯡꯊꯤꯅ ꯇꯧꯔꯨꯁꯨ ꯅꯅꯥꯎꯁꯤꯡꯒ ꯅꯤꯡꯊꯤꯅ ꯑꯔꯩ ꯂꯩꯇ ꯇꯥꯟꯅꯗꯨꯅ ꯅꯨꯡꯁꯤ ꯆꯥꯟꯅꯅ ꯂꯩꯃꯤꯟꯅꯅꯕ ꯇꯧꯀꯣ ꯆꯨꯝꯃꯦꯗꯅ ꯑꯩꯅ ꯈꯜꯂꯝꯕꯗꯣ ꯅꯣꯏ ꯃꯌꯥꯝꯅ ꯑꯩꯁꯦ ꯌꯨꯝꯁꯤꯗ ꯀꯌꯥꯃꯨꯛ ꯌꯥꯝꯅ ꯂꯩꯍꯟꯅꯤꯡꯗꯦꯗꯣ ꯉꯁꯤꯗꯤ ꯈꯪꯉꯦ ꯃꯁꯤ ꯄꯨꯝꯅꯃꯛꯁꯦ ꯃꯁꯤꯒꯤ ꯃꯧ ꯀꯥꯏꯕꯤꯁꯤꯅ ꯊꯣꯛꯍꯜꯂꯤꯕ ꯉꯥꯛꯇꯅꯦ ꯈꯪꯂꯤꯕ ꯃꯥ ꯑꯁꯤ ꯍꯥꯏꯗꯨꯅ ꯂꯦꯝꯕꯤ ꯁꯅꯥ ꯃꯅꯝꯒꯤ ꯃꯅꯥꯛꯇ ꯄꯔꯞ ꯆꯪꯈꯤ ꯊꯔꯣ ꯁꯪꯕꯤ ꯏꯟꯁꯥꯡ ꯁꯦꯝꯗꯨꯅ ꯂꯩꯔꯤꯉꯩ ꯂꯦꯝꯕꯤ ꯁꯅꯥꯅ ꯏꯟꯁꯥꯡꯁꯤꯡ ꯑꯗꯨ ꯈꯣꯡꯄꯥꯛꯅ ꯀꯥꯎꯊꯣꯛꯈꯤ ꯊꯔꯣ ꯁꯪꯕꯤꯅ ꯀꯩꯅꯣ ꯅꯪ ꯇꯧꯔꯤꯁꯦ ꯍꯥ ꯅꯪꯅ ꯄꯥꯕꯗ ꯏꯟꯁꯤꯟꯗꯨꯅ ꯑꯩꯈꯣꯏꯕꯨ ꯌꯨꯝ ꯑꯁꯤꯗ ꯂꯩꯕ ꯉꯝꯗꯅꯕ ꯇꯧꯔꯤꯕ ꯅꯠꯇ꯭ꯔꯣ ꯍꯦ ꯃꯧ ꯌꯨꯝꯒꯥꯏꯕꯤ ꯀꯔꯤ ꯑꯩꯕꯨ ꯃꯧ ꯌꯨꯝꯒꯥꯏꯕꯤ ꯍꯥꯏꯕꯗꯤ ꯑꯁꯤ ꯍꯥꯏꯗꯨꯅ ꯑꯅꯤꯗ ꯑꯃꯅ ꯑꯃꯒꯤ ꯃꯁꯝ ꯇꯥꯞ ꯄꯥꯏꯅꯗꯨꯅ ꯆꯥꯛꯁꯪ ꯑꯗꯨꯗ ꯃꯁꯝ ꯐꯣꯏꯅꯔꯛꯏ ꯇꯧꯔꯤꯕ ꯃꯇꯧ ꯑꯗꯨꯗ ꯑꯍꯜ ꯑꯣꯏꯔꯕ ꯆꯥꯎꯊꯣꯏꯅ ꯈꯥꯝꯗꯣꯛꯄ ꯉꯝꯂꯝꯗꯦ ꯉꯥꯏꯍꯥꯛꯀꯤ ꯃꯇꯨꯡ ꯆꯥꯎꯊꯣꯏꯅ ꯁꯥꯎꯔꯗꯨꯅ ꯆꯥꯛ ꯊꯣꯡꯕꯒꯤ ꯊꯝꯂꯝꯕ ꯏꯁꯤꯡ ꯑꯗꯨꯅ ꯑꯅꯤ ꯑꯗꯨꯗ ꯍꯩꯖꯤꯜꯂꯝꯃꯤ ꯑꯅꯤꯗꯨꯁꯨ ꯏꯈꯪ ꯈꯪꯅ ꯃꯈꯨꯠꯁꯤꯡ ꯑꯗꯨ ꯊꯥꯗꯣꯛꯅꯔꯦ ꯆꯥꯎꯊꯣꯏ ꯃꯆꯥꯅꯨꯄꯤꯗ ꯑꯣꯟꯁꯤꯟꯗꯨꯅ ꯅꯪꯕꯨ ꯑꯩꯈꯣꯏ ꯃꯌꯥꯝꯅ ꯂꯨꯅ ꯅꯨꯡꯁꯤꯅ ꯏꯆꯥꯕꯨꯅ ꯆꯥꯎꯅꯕ ꯌꯣꯛꯂꯛꯈꯤꯕꯒꯤ ꯃꯍꯩꯔꯣ ꯉꯁꯤ ꯑꯩꯅ ꯎꯔꯤꯕꯁꯦ ꯍꯥ ꯑꯗꯨꯛ ꯌꯥꯝꯅ ꯊꯛꯁꯤ ꯈꯥꯁꯤ ꯈꯪꯗꯕ ꯆꯠꯈ꯭ꯔꯣ ꯅꯁꯛꯇꯣ ꯑꯃꯨꯛ ꯍꯟꯅ ꯑꯩꯒꯤ ꯃꯥꯡꯗ ꯎꯠꯂꯛꯀꯅꯨꯀꯣ ꯅꯪ ꯂꯦꯝꯕꯤ ꯁꯅꯥ ꯃꯄꯥꯅ ꯑꯗꯨꯝꯅ ꯆꯩꯔꯛꯄꯗꯒꯤ ꯁꯥꯎꯅ ꯃꯄꯣꯠ ꯃꯆꯩ ꯌꯣꯝꯗꯨꯅ ꯃꯄꯥꯟꯗ ꯊꯣꯛꯂꯛꯏ ꯇꯟꯖꯥ ꯑꯁꯤꯗ ꯃꯄꯨꯔꯣꯏꯕ ꯏꯕꯣꯍꯜꯁꯨ ꯊꯣꯡꯒꯥꯟꯗꯒꯤ ꯆꯪꯂꯛꯏ ꯆꯪꯉꯨꯔꯅꯨ ꯃꯁꯦ ꯅꯪꯒꯤ ꯌꯨꯝ ꯅꯠꯇꯦ ꯏꯕꯣꯍꯜ ꯏꯄꯪ ꯄꯪꯅ ꯀꯗꯥꯏꯗ ꯂꯩꯔꯤꯕ ꯑꯩꯈꯣꯏꯗꯤ ꯌꯨꯝꯗ ꯆꯠꯂꯁꯤ ꯑꯁꯨꯝꯅ ꯃꯈꯣꯏ ꯑꯅꯤ ꯃꯌꯨꯝꯗ ꯍꯟꯈꯤꯔꯝꯃꯤ ꯆꯥꯎꯊꯣꯏꯁꯨ ꯃꯆꯥꯗ ꯁꯥꯎꯅꯤꯡꯕꯒꯤ ꯆꯩꯔꯨꯔꯒ ꯌꯥꯝꯅ ꯅꯨꯡꯉꯥꯏꯔꯛꯇ꯭ꯔꯦ ꯃꯀꯨꯕꯣꯛꯀꯤ ꯃꯇꯧꯗꯨ ꯈꯪꯂꯗꯨꯅ ꯊꯔꯣ ꯁꯪꯕꯤꯅ ꯊꯦꯝꯖꯤꯟꯕꯤꯔꯛꯏ ꯕꯥꯕꯥ ꯅꯃꯧꯅ ꯁꯣꯏꯈꯤꯕ ꯂꯥꯟꯈꯤꯕ ꯌꯥꯎꯔꯕꯁꯨ ꯉꯥꯛꯄꯤꯌꯨ ꯏꯕꯦꯝꯃꯕꯨ ꯒ꯭ꯌꯥꯟ ꯇꯥꯅꯅꯕ ꯃꯣꯏ ꯇꯥꯆꯧ ꯑꯩꯈꯣꯏ ꯑꯅꯤꯅ ꯁꯤꯟꯈꯤꯕꯅꯤ ꯃꯥꯒꯤ ꯅꯨꯄꯤꯒꯤ ꯃꯇꯦꯡ ꯄꯥꯡꯂꯗꯨꯅ ꯕꯤꯔꯦꯟꯅꯁꯨ ꯍꯥꯏꯔꯤ ꯑꯁꯦꯡꯕꯅꯤ ꯕꯥꯕꯥ ꯏꯆꯟꯕꯨ ꯋꯥꯈꯜ ꯇꯥꯔꯛꯅꯕ ꯑꯩꯈꯣꯏꯅ ꯁꯤꯟꯕꯅꯤ
ꯊꯣꯏꯅ ꯅꯨꯡꯉꯥꯏꯇꯕ ꯈꯜꯂꯨꯔꯅꯨ ꯑꯩꯈꯣꯏꯅ ꯃꯥꯕꯨ ꯁꯨꯝ ꯀꯟꯈꯠꯇꯨꯅ ꯊꯝꯂꯕꯗꯤ ꯍꯌꯦꯡ ꯃꯈꯣꯏ ꯀꯝꯗꯧꯅ ꯂꯩꯍꯧꯒꯅꯤ ꯄꯥꯕ ꯃꯇꯧ ꯑꯁꯨꯝꯅ ꯃꯄꯥꯕꯨꯡꯕꯨ ꯊꯦꯝꯖꯤꯟꯕꯤꯔꯝꯃꯤ ꯆꯥꯎꯊꯣꯏꯁꯨ ꯃꯆꯥ ꯃꯃꯧꯒꯤ ꯄꯨꯛꯆꯦꯜ ꯈꯪꯕꯅ ꯅꯨꯡꯉꯥꯏꯅ ꯂꯩꯈꯤꯔꯝꯃꯤ ꯅꯥꯀꯜ ꯑꯃꯗꯁꯨ ꯏꯕꯣꯍꯜ ꯂꯦꯝꯕꯤ ꯁꯅꯥ ꯃꯈꯣꯏꯒꯤ ꯃꯌꯨꯝ ꯌꯧꯔꯗꯨꯅ ꯆꯪꯂꯛꯑꯝꯃꯤ ꯃꯦꯝꯃ ꯃꯆꯥ ꯃꯃꯧ ꯆꯪꯂꯛꯏꯕꯗꯨ ꯎꯗꯕ ꯁꯥꯗꯨꯅ ꯂꯩꯔꯝꯃꯤ ꯂꯦꯝꯕꯤ ꯁꯅꯥ ꯋꯥ ꯀꯔꯤꯁꯨ ꯍꯥꯏꯗ ꯐꯦꯠ ꯇꯧꯗꯨꯅ ꯏꯃꯨꯡꯗ ꯆꯪꯈꯤ ꯏꯕꯣꯍꯜ ꯃꯃꯥꯗ ꯌꯦꯡꯗꯨꯅ ꯏꯃꯥ ꯑꯩꯈꯣꯏ ꯍꯜꯂꯦ ꯃꯦꯝꯃ ꯅꯣꯛꯐꯦꯠ ꯇꯧꯅ ꯑꯍꯥꯗꯁꯨ ꯂꯩꯕꯗ ꯆꯟꯅꯗ꯭ꯔꯕꯣ ꯂꯦꯝꯕꯤ ꯁꯅꯥ ꯃꯄꯥꯟꯗ ꯃꯅꯦꯝꯅ ꯉꯥꯡꯂꯤꯕꯗꯨ ꯇꯥꯔꯗꯨꯅ ꯍꯣ ꯅꯨꯄꯥ ꯅꯪ ꯃꯄꯥꯟꯗꯨꯗ ꯀꯩꯗꯧꯔꯤꯒꯦ ꯂꯥꯛꯑꯣ ꯂꯩ ꯑꯁꯤ ꯍꯥꯏꯗꯨꯅ ꯏꯕꯣꯍꯜ ꯏꯃꯨꯡ ꯆꯪꯈꯤ ꯉꯥꯏꯍꯥꯛꯀꯤ ꯃꯇꯨꯡ ꯍꯌꯥꯏꯅꯁꯨ ꯀꯩꯊꯦꯜ ꯆꯠꯂꯨꯔꯒ ꯃꯌꯨꯝꯗ ꯍꯜꯂꯛꯂꯝꯃꯤ ꯃꯅꯦꯝꯅ ꯃꯥꯡꯒꯣꯜꯗ ꯐꯝꯗꯨꯅ ꯂꯩꯔꯝꯕꯗꯨ ꯎꯕꯗ ꯃꯅꯦꯝꯒꯤ ꯃꯅꯥꯛꯇ ꯆꯪꯂꯛꯇꯨꯅ ꯐꯝꯃꯤ ꯏꯃꯥ ꯁꯦ ꯐꯤꯁꯦ ꯄꯥꯝꯕ꯭ꯔꯥ ꯌꯦꯡꯉꯣ ꯀꯩꯒꯤ ꯂꯩꯔꯛꯏꯕꯅꯣ ꯅꯪꯒꯤ ꯑꯣꯏꯅ ꯂꯩꯔꯛꯄ ꯌꯥꯗ꯭ꯔꯣ ꯏꯃꯧꯅ ꯍꯥꯟꯅ ꯂꯩꯕꯤꯕ ꯐꯤ ꯐꯥꯎꯕ ꯏꯟꯗꯕ ꯌꯥꯎꯔꯤꯅꯤ ꯑꯩꯗꯤ ꯅꯃꯧꯒꯤꯗꯤ ꯌꯥꯝ ꯂꯩꯔꯤꯗ ꯏꯃꯥ ꯐꯤꯁꯦ ꯄꯥꯝꯗꯕ꯭ꯔꯣ ꯏꯃꯥ ꯏꯃꯧꯅ ꯂꯩꯔꯛꯄꯕꯨ ꯀꯔꯤꯒꯤ ꯄꯥꯝꯂꯣꯏꯗꯧꯔꯤꯕꯅꯣ ꯄꯥꯝꯃꯤꯅꯦ ꯌꯥꯝ ꯐꯖꯩ ꯌꯦꯡꯉꯣꯏ ꯅꯆꯦꯒ ꯅꯇꯩꯒꯁꯨ ꯍꯜꯂꯛꯑꯕꯅꯤ ꯐꯔꯦꯗ ꯏꯃꯥ ꯏꯆꯦ ꯍꯣꯏ ꯍꯜꯂꯛꯑꯗꯤ ꯉꯁꯤꯗꯤ ꯉꯥ ꯆꯥꯁꯦ ꯏꯃꯥ ꯑꯩ ꯍꯥꯎꯅ ꯊꯣꯡꯒꯦ ꯍꯣꯏ ꯆꯠꯂꯣ ꯅꯐꯤꯒꯗꯣ ꯍꯣꯡꯗꯣꯛꯆꯔꯨꯔꯣ ꯍꯣꯏ ꯏꯃꯥ ꯃꯦꯝꯃ ꯃꯃꯧ ꯑꯇꯣꯝꯕꯤꯅ ꯆꯪꯈꯤꯕ ꯑꯗꯨ ꯌꯦꯡꯗꯨꯅ ꯃꯄꯨꯛꯅꯤꯡꯗ ꯈꯜꯂꯤ ꯑꯣꯟꯊꯣꯛꯅꯁꯨ ꯅꯨꯡꯁꯤꯈ꯭ꯔꯦꯗ ꯑꯩꯒꯤ ꯏꯃꯧꯁꯦ ꯏꯃꯧ ꯑꯍꯜꯁꯤꯗꯒ ꯒ꯭ꯌꯥꯟ ꯇꯥꯔꯕꯗꯤ ꯑꯩꯁꯦ ꯑꯣꯟꯊꯣꯛꯅ ꯅꯨꯡꯉꯥꯏꯈ꯭ꯔꯅꯤꯗ ꯉꯁꯥꯏꯗꯒꯤ ꯃꯅꯤ ꯃꯃꯧꯅ ꯉꯥꯡꯅꯔꯤꯕ ꯑꯗꯣ ꯇꯥꯔꯗꯨꯅ ꯂꯦꯝꯕꯤ ꯁꯅꯥꯅ ꯃꯄꯨꯔꯣꯏꯕꯗ ꯍꯥꯏꯔꯛꯏ ꯅꯥꯀꯣꯡꯒꯁꯦ ꯏ ꯇꯥꯗꯧꯔꯦ ꯁ꯭ꯋꯥꯏꯗ ꯉꯥꯡꯅꯔꯤꯕ ꯃꯌꯥꯝꯁꯦ ꯇꯥꯕꯗ ꯉꯥꯏꯈꯣꯅꯦ ꯅꯨꯄꯤ ꯀꯩꯒꯤꯅꯣ ꯅꯪꯅ ꯑꯃꯨꯛ ꯄꯨꯔꯞ ꯌꯨꯝꯗ ꯍꯜꯂꯛꯏꯁꯦ ꯑꯥꯗ ꯑꯃꯨꯛ ꯀꯩꯗꯧꯔꯒꯦ ꯁꯤꯗꯤ ꯅꯌꯨꯝ ꯅꯠꯇꯕ꯭ꯔꯣ ꯑꯥꯗ ꯂꯩꯅꯤꯡꯗꯗꯅ ꯂꯥꯛꯏꯅꯤ ꯆꯒꯠ ꯍꯪꯂꯛꯀꯅꯨ ꯈꯠꯅ ꯆꯩꯅ ꯌꯥꯎꯕ꯭ꯔꯥ ꯍꯪꯕꯅꯤ ꯅꯪꯕꯣ ꯌꯥꯎꯒꯦꯔꯥ ꯌꯥꯎꯔꯦꯔꯥ ꯀꯩꯒꯤꯅꯣ ꯅꯪꯅ ꯁꯨꯛ ꯌꯥꯝꯅ ꯋꯥ ꯃꯈꯥ ꯁꯝꯊꯔꯤꯕꯁꯤꯕꯣ ꯐꯔꯦ ꯍꯪꯉꯔꯣꯏ ꯑꯁꯨꯝꯅ ꯂꯦꯝꯕꯤ ꯁꯅꯥ ꯂꯥꯛꯄꯗꯒꯤ ꯅꯨꯡꯉꯥꯏꯅ ꯏꯪꯅ ꯂꯩꯔꯝꯕ ꯏꯃꯨꯡꯗ ꯃꯍꯤ ꯂꯥꯡꯕ ꯑꯃꯨꯛ ꯍꯧꯔꯛꯂꯦ ꯃꯦꯝꯃꯗꯤ ꯃꯃꯧ ꯑꯍꯟꯕు ꯀꯔꯝꯅ ꯒ꯭ꯌꯥꯟ ꯇꯥꯍꯟꯒꯗꯕꯅꯣ ꯈꯟꯕꯗ ꯃꯥꯁꯨ ꯑꯋꯥꯕ ꯍꯥꯏꯕꯗꯨ ꯑꯣꯏꯔꯦ ꯅꯣꯡꯃꯒꯤ ꯅꯨꯃꯤꯠꯅꯤ ꯃꯦꯝꯃ ꯃꯃꯧ ꯑꯇꯣꯝꯕꯤ ꯍꯌꯥꯏꯅꯨꯒ ꯀꯩꯊꯦꯜꯗ ꯆꯠꯂꯝꯃꯤ ꯃꯈꯣꯏ ꯑꯅꯤꯅ ꯄꯣꯠ ꯂꯩꯔꯤꯉꯩ ꯂꯦꯝꯕꯤ ꯁꯅꯥꯒꯤ ꯃꯅꯝ ꯊꯔꯣ ꯁꯪꯕꯤꯅ ꯎꯔꯗꯨꯅ ꯏꯅꯦ ꯄꯣꯠ ꯂꯩꯕꯤꯔꯝꯃꯤꯔꯣ ꯃꯦꯝꯃꯁꯨ ꯀꯧꯔꯛꯂꯤꯕꯗꯨ ꯀꯅꯥꯅꯣ ꯈꯟꯅ ꯌꯦꯡꯊꯣꯔꯛꯄꯗ ꯊꯔꯣ ꯁꯪꯕꯤ ꯑꯣꯏꯔꯝꯕꯗꯨꯗ ꯍꯩꯃꯥ ꯊꯔꯣ ꯁꯪꯕꯤꯌꯥ ꯅꯪ ꯑꯣꯏꯔꯦ ꯏꯃꯧ ꯅꯨꯄꯤꯒ ꯑꯅꯧ ꯑꯄꯦꯟ ꯁꯨꯝ ꯌꯦꯡꯂꯝꯕꯅꯦ ꯍꯌꯥꯏꯅꯁꯨ ꯃꯔꯛ ꯊꯠꯂꯗꯨꯅ ꯏꯅꯝꯃ ꯀꯨꯏꯔꯦ ꯎꯗꯕ ꯅꯨꯡꯉꯥꯏꯔꯤꯕꯣ ꯏꯅꯝꯃ ꯅꯨꯡꯉꯥꯏꯔꯤꯌꯦ ꯍꯌꯥꯏꯅꯨ ꯃꯦꯝꯃꯗ ꯑꯃꯨꯛ ꯑꯣꯟꯁꯤꯟꯗꯨꯅ ꯏꯅꯦ ꯑꯁ꯭ꯋꯥꯏꯗ ꯐꯝꯗꯨꯅ ꯋꯥꯔꯤ ꯈꯔ ꯁꯥꯟꯅꯁꯦ ꯍꯥꯏꯕꯕꯨ ꯏꯅꯦꯕꯨ ꯄꯣꯠ ꯂꯩꯒꯗꯕ ꯋꯥꯠꯂꯤꯕ꯭ꯔꯣ ꯋꯥꯠꯇ꯭ꯔꯦꯗ ꯂꯥꯛꯑꯣ ꯁ꯭ꯋꯥꯏꯗ ꯍꯦꯛ ꯐꯝꯂꯁꯤ ꯊꯔꯣ ꯁꯪꯕꯤꯌꯥ ꯀꯔꯤ ꯋꯥꯔꯤꯅꯣꯅꯦ ꯅꯪꯅ ꯁꯥꯟꯅꯁꯤ ꯍꯥꯏꯔꯤꯁꯤꯕꯣ ꯑꯩꯈꯣꯏ ꯏꯕꯦꯝꯃꯒꯤ ꯋꯥꯅꯤꯗ ꯏꯅꯦ ꯃꯥꯕꯨ ꯈꯔ ꯒ꯭ꯌꯥꯟ ꯇꯥꯔꯕꯣ ꯏꯅꯦ ꯏꯃꯥ ꯏꯕꯦꯝꯃ ꯅꯣꯏꯅ ꯆꯪꯒꯤ ꯋꯥꯔꯤꯁꯤꯗꯤ ꯏꯕꯦꯝꯃ ꯃꯥꯅ ꯇꯧꯔꯤꯈꯩ ꯂꯣꯏꯅ ꯆꯨꯝꯃꯤꯁꯤꯅꯤ ꯃꯥꯅ ꯈꯜꯂꯤꯁꯦ ꯏꯅꯦꯁꯨ ꯃꯣꯏꯒꯤ ꯈꯟꯕꯗ ꯁꯤꯕ ꯉꯝꯗ꯭ꯔꯕꯅꯤꯅꯦ ꯂꯦꯝꯕꯤ ꯁꯅꯥꯅ ꯃꯄꯥꯝꯗ ꯂꯩꯔꯤꯉꯩꯗ ꯊꯣꯛꯈꯤꯕ ꯊꯧꯗꯣꯛ ꯋꯥꯔꯤ ꯄꯨꯝꯅꯃꯛ ꯂꯣꯏꯅ ꯃꯦꯝꯃ ꯑꯃꯗꯤ ꯍꯌꯥꯏꯅꯨꯗ ꯊꯔꯣ ꯁꯪꯕꯤꯅ ꯇꯝꯂꯝꯃꯤ ꯑꯩꯈꯣꯏꯅꯗꯤ ꯑꯗꯨꯃꯥꯏꯅ ꯆꯠꯈꯤꯅꯤꯗꯤ ꯈꯜꯂꯨꯗꯕꯅꯤ ꯏꯅꯦ ꯃꯁꯤꯒꯤ ꯑꯉꯥꯡꯁꯦ ꯀꯃꯥꯏꯅ ꯍꯥꯏꯅꯗꯣꯏꯅꯣ ꯈꯪꯗ꯭ꯔꯦ ꯏꯅꯦ ꯍꯣꯏꯒꯤ ꯃꯃꯥꯡꯗꯁꯨ ꯑꯩꯈꯣꯏꯁꯦ ꯌꯥꯝꯅ ꯏꯀꯥꯏꯔꯦ ꯇꯧꯔꯤꯁꯦ ꯑꯩꯈꯣꯏ ꯄꯥꯕꯁꯨ ꯁꯥꯎꯗꯅ ꯑꯩꯈꯣꯏ ꯏꯕꯦꯝꯃꯅ ꯒ꯭ꯌꯥꯟ ꯇꯥꯔꯛꯇ꯭ꯔꯤꯕ ꯐꯥꯎꯕ ꯃꯥꯒꯤ ꯃꯅꯥꯛꯇ ꯆꯠꯂꯔꯣꯏ ꯍꯥꯏꯗꯅ ꯂꯩꯔꯦ ꯃꯃꯥ ꯑꯩ ꯂꯩꯔꯤꯕꯁꯤꯗꯤ ꯊꯔꯣ ꯁꯪꯕꯤꯌꯥ ꯀꯩꯁꯨ ꯈꯜꯂꯨꯅꯨ ꯃꯈꯣꯏ ꯑꯅꯤꯕꯨ ꯃꯃꯥ ꯑꯩꯅ ꯒ꯭ꯌꯥꯟ ꯁꯣꯏꯗꯅ ꯇꯥꯍꯟꯒꯅꯤ ꯃꯁꯥꯅ ꯒ꯭ꯌꯥꯟ ꯇꯥꯔꯛꯄ꯭ꯔꯅ ꯁꯨꯝ ꯈꯥꯡꯗꯨꯅ ꯂꯩꯕꯅꯤ ꯇꯥꯗꯁꯨ ꯋꯥꯈꯜ ꯅꯨꯡꯉꯥꯏꯅ ꯂꯩꯅꯕ ꯏꯅꯦꯅ ꯍꯥꯏꯔꯛꯑꯦꯅ ꯈꯔ ꯇꯝꯃꯨꯀꯣ ꯍꯌꯥꯏꯅꯨꯕꯨ ꯌꯦꯡꯗꯨꯅ ꯊꯔꯣ ꯁꯪꯕꯤꯅ ꯍꯌꯥꯏꯅꯨ ꯏꯆꯟꯗꯤ ꯌꯨꯝ ꯂꯩꯃꯅꯤ ꯏꯅꯝꯃꯅ ꯏꯆꯟꯕꯨꯗꯤ ꯌꯥꯝꯅ ꯊꯥꯒꯠꯂꯤ ꯑꯩꯒꯤ ꯏꯆꯟꯗꯨꯒ ꯅꯪꯗꯧꯅ ꯒ꯭ꯌꯥꯟ ꯇꯥꯔꯕꯗꯤ ꯑꯩꯈꯣꯏꯁꯨ ꯑꯣꯟꯊꯣꯛꯅ ꯅꯨꯡꯉꯥꯏꯖꯒꯗꯕꯅꯤ ꯏꯅꯝꯃ ꯅꯆꯟꯗꯤ ꯀꯩꯁꯨ ꯈꯪꯖꯕ ꯅꯠꯇꯦꯗ ꯑꯁꯨꯝꯅ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡ ꯃꯥꯒꯤ ꯃꯌꯨꯝꯗ ꯍꯟꯅꯈ꯭ꯔꯦ ꯅꯨꯡꯊꯤꯜꯒꯤ ꯃꯇꯝꯅꯤ ꯏꯕꯣꯍꯜ ꯂꯧꯕꯨꯛꯇ ꯆꯠꯈꯤ ꯑꯗꯨꯒ ꯂꯦꯝꯕꯤ ꯁꯅꯥꯁꯨ ꯂꯩꯀꯥꯏ ꯀꯣꯏꯕ ꯆꯠꯈꯤꯔꯝꯃꯤ ꯑꯁꯨꯝꯅ ꯃꯈꯣꯏ ꯑꯅꯤꯅ ꯂꯩꯇ꯭ꯔꯤꯉꯩ ꯃꯦꯝꯃꯅ ꯃꯆꯥ ꯑꯇꯣꯝꯕ ꯑꯃꯗꯤ ꯃꯃꯧ ꯑꯇꯣꯝꯕꯤꯗ ꯋꯥ ꯍꯥꯏꯔꯝꯃꯤ ꯏꯃꯥꯒꯤ ꯇꯣꯝꯕ ꯅꯌꯥꯝꯕꯁꯦ ꯍꯥꯟꯅ ꯒ꯭ꯌꯥꯟ ꯇꯥꯍꯟꯗꯕ ꯌꯥꯗ꯭ꯔꯦ ꯃꯗꯨ ꯅꯠꯇ꯭ꯔꯕꯗꯤ ꯃꯥꯒꯤ ꯅꯨꯄꯤꯁꯦ ꯋꯥꯔꯛꯄꯤꯅꯕ ꯀꯅꯥꯁꯨ ꯂꯩꯔꯔꯣꯏ ꯃꯁꯥꯅ ꯋꯥꯈꯜ ꯇꯥꯖꯔꯛꯀꯅꯤꯗ ꯏꯃꯥ ꯃꯥꯕꯨ ꯑꯉꯥꯡ ꯃꯆꯥꯗꯧꯅ ꯑꯩꯈꯣꯏꯅ ꯁꯨꯝ ꯍꯥꯏꯅꯕ ꯅꯥꯏꯈꯤꯗ꯭ꯔꯣ ꯃꯁꯥꯅ ꯒ꯭ꯌꯥꯟ ꯇꯥꯕꯗꯣ ꯑꯣꯏꯔꯔꯣꯏ ꯑꯗꯨꯅꯅꯤ ꯍꯥꯏꯔꯤꯕꯁꯦ ꯏꯕꯨꯡꯉꯣ ꯑꯗꯨꯗꯤ ꯀꯩꯗꯧꯁꯦ ꯍꯥꯏꯕꯅꯣ ꯏꯃꯥ
Nama aina haiba noi anina inba taba ngasi haiba numit asidagi imungi thabo ingkhang kari gumbi amata imauna tawba yaroi nang sunangi sel tangadaba sugadaba thabak sudana leiba taba chak thong phogsu amata tawba yaroi khanglabra na khoi ani bo aina haribase adunabu kai kana doina ima nama ai tawki yengo mina dhon thila abadi tan chana jagoi sabasu haigadabani ni cha sa khanaba hore adana adum khana tho imana ya tumin leibadi yadre ko makhoi ani se kyan ta handaba yadabani ne ta zobu kyan ta handade ai gi dai ta oiragi ma langphoi de sel tanba ai ga sani nakrage hoi adu su yai kai de matam khara leiraga ibo tombina mayam babu puduna langphoi de chakhirami asumna manem na haikibagi matung inna hayainu imungi thabak amata yauramde ayuki matamni hayainu di ayuk ngan na hawatuna laikai gi mase mane singa labukda chakre me ma khonjau tharaduna mau ahal nang bu hawatri bro lembi sana se imung dagi khomlei ho kana siba yaurage mapanda urau tharori badubo kaya da masin chikali bano ne mase para hawala uko jai ba mayam se tasin khomjinu lo ho ngamdre isa se ngamdraduna hawatri bane haudong ta tawganu para hawala u lembi sana imung dagi phingna tholaktuna ai natrabadi mi amata nei trabo ima bunda khona khongtik bro mingonda thauda doi sarupudi kok tawba kai dawge tholi ba mingdo on thok na bu pamu khreda ko idea ming na lembi sana ka kai naga chingan bi tholamadi chap chaga dabani ima yam henjelakano ahan da phuai de habelai tabani ko hare hey ai asai phawba da chalukhige thabak singa siloisilamu chaka loiramu ko ai thabak cha tawri bani asi hairam da name ama thongalam da thoki lembi sana machin da haihawi masigi hanubi se mase ngasi ai ku ta soidana sirani mase mawanau dida tum khige ngai haki matang hayai no halai imung lam tu sai duna leiram bada ubada manem leibra haina ko yengi leiba udrabada somjit pai duna parap ta seli tanja asida me musu thongal dagi changak pada ure hai kaina nang na tawri bada ha kana nang wanda wai ta silu haige thamu parap thammo hayai no wa amata haiba ngamda tumina lepli me ma imung da onsinduna mau ahal lembi sana masandu ihei heiningdana masamana ipha phana imungdagi thogle kaino kaidawrage aina nangoda kari hairamge ha adu usitaba asi haiduna makhazai de khubak na tharami hayaino mamagi manakta sanglaktuna mamabu khamdoi ima yare ba topiro me ma sauna lembi sana de yengduna khanglabra nang lai sari ngai pangtau tawbodo yum palaga tawba yabro mau oiradi mau amagi lonsa chatlo thakha khangdabado ai gi muksidadi ne ai leiba makhai yaroi khangabra mi na ngang le chaire haibagi su ikai ba su khangde natte nangbu karamba laina bu sarakpano na hei kana gumbo oiram labadi lembi sana ai gi ti khangan gadabane adubo ima nacha na mauda adu yam na chan mirai nai gadabadi natte si pumna makse kana na ohen khibano ha nang mu phattaba mi di punsida amukta phawba thengnadrin hei chalo yam thuna saksi thongsu chalo manem na asumna hairakpandagi lembi sana iru mai thajaduna chak thongkhirami nongthilgi matamni lembi sana gumbi laikagi mau singkhara punduna chwar sanarami asumna nongti numik khudingi sanarakpana lembi sana mapure bahalaga sel singi haiduna mingondagi sel yamna purami nongmagi numini laikagi mau ama lembi sana hoida naklami lembi sana me mana taraduna haire lembi sana di laite ne kai haige habano imabo kadai chani hairamge khangde ne kai leirage aingonda hairam badi yaroidro lembi sanana aingondagi sel pukhibani imabo kuiroi thuna singe hairam laga laukhibani aduga hausikna singo haiba yadre mana thopa ama adum khumduna leire somduna isan napi lohongbagi sizinanaba selni seldu puraktradi yumda sanglakano hayauri sel bu kayam yambono ne maunangbo laikai gi mau adusu mangondagi laukhiba sel masingdo hairami me mama thabak yairaduna imai pema adu yamba seldi madi kaidobada sizina kriba loire haide loire asumna laikai gi maudoga wari sanaringe nupa ama amuk changlei imabo itei malai bro tompo natai madi laitenia nangbo kari haininge imabo itei mana ingondagi sel laukhibane adugi laugena lakone kari noni tawrisibo ai khoi amata su khangde mana puram liba sel mayam se
Nate mabu karida sisinabagini hairamge mi. Imabu aisu hana khanglamde. Sum mathang hangnarakpada khanglakpane. Itay mado juarda fazana sel mangi habane. Kariya nupana sanaba phawba kadaino hairaga. Nupi mana khangni ma. Isa nupa laklaga noigi sel singdo singnanaba imabu hairage ko. Asumna me mana haibadagi lekagi mau aduga nupa aduga su satkirami. Ngaihaki matang lembi sana mayumda halai mema mamobu ubada asawbudu phathaba ngamdraduna he taw ngambi adugi amba seldu kadai da thame ha lembi sana kari suna chumdana imana madu hangbagi thoina darkar oide kari gi oidani nangna taw thorok bu kayam juwa saba thabak ko tawni haige warak ngamdaba mapal thoe khara da ngaire laikai mayam changdan naru koktana sunu yengang taibi gadaba taning deda khangboi khangda boy pet pa ngangadana Hayainu sumanem na tambadagi wari pumnamak khanglabana maseda hanglei ise mingondagi bu kaya yamna selok silurage ado nang nahangbagi mathau tade nang gumbi lar sudat nabina kaidawnagi haino me madu khonjel kanna haitaw ngabiya nang hakta ikoi pumnamok mimang thok tawre hai adu gi amba selbu aremba da manghanba sel singdo nang kadai dagi singdorige ha ai nupala aga loina singdori asi haiduna phet launa imungda changki masigi moksim basi kamadi helabani basi noma gi wakhal tarakadra hairaga hena ngangna saknaba yaraktre masibu ai gi san pas na kari da khallaga pura ibano khangdre ni ai ima ise memsa gi so masanu pilo hongbada sijinana basel ni hairi banina kuina leithopadi yara aduna dadon hayumda halaknaba khura chawbada ai pau haikragi ma hoi nangna khara selo ima gyan mangi asum tawduna hayainuna pau haikirami akupa maroldi haikibana nate yumda thuna laktaba yade sikhakta hairami matam khara leiranga lembi sanagi mayumda sel thoba mi laktuna kanna awai akhum tawnaringe ibotombi amadi ibohalsu thonga lomdagi changlei leiramliba mi singadu ubada ingangakna ibotombina mayam kaidabu yawrge nupi amana ibohalda onsinduna hairi ibohal nangi nupi asina sel pubi khraga hausina mana hena chawkhre mana haibada nang halaga pige haibani aduna ikhoi la ingai sida sel do puja khrage ibohal manau nupa ibotombina ningthina wari tawduna afa phata pumna masu khanglabani kari de sisina khriba made lang liba mayam duna lembi snagi wari pumna maktam lei ibohal sauna imungda changki ibotombina mayam dubusu thadokirami imungda ibohana lembi sanabu phuba yaba phurami khangba ngamdraduna lembi sana manemgi manakta sensilei ima namawbom da kanbiyo ima namaw yamna soikre ima namawbom da kanbiyo ibohal sa lembi sana bu tanaraktuna karigi lotuna leino sida tholo maram chabada seldo sijinaramo adudi nate nangna achauba to imauda phururaga megi sel singdo tholakadaba nate karamna sel singdo singsige haina aikhoi khanasine asumna me mana haibadagi magi araiba sel sing puthoknarami adu fawba sudrabada hayainuna manada yaliba sanada pirei manawgi matawdu ubada lembi sana kablakle hayaino isi hingasidi inawgi maphamda maithire inawna nachi egi damak tawiriba se ubada nachi pele nachi ne inawda hairoi daba kaya haikre nang nasi bu waroganu koina isena nanawbu hai singnaba ngangkhiba singda nanaw kari su khandiye ise nanaw na soikhiba yawrabasu nanawbu ngakpiyo mamau anigi mataw yenglaga memana hairi imawani na asumna nungsi sanana leibase ubada imanga sidi pele masini ne isasa isine inawgi mari haibase amana awaba tarakpada tumina kanasu yengduna leithokpa ngamoiko isine inaw haisidi karisu hundoknaba yararoidaba marini ko isasa imausa lembi sana manemgi makhong paiduna khurumjai mahakapsu kaple ima namongna wakhal thenkibana ima da hairoidaba ngangloidaba kaya aikre ima namau yam lankre ima namau bunga piro ima kapkanu imauna sumna wakhal tarakpasine nama aina wana ngairibase yengoi hayeng aikhoi punna ima wahangi yumda salusi napabungda sulale na haijau ko ibema hoi ima
ꯑꯁꯝꯅ ꯃꯦ ꯑꯃꯅ ꯃꯆꯥ ꯃꯃꯧꯁꯤꯡꯒ ꯄꯨꯟꯅ ꯂꯦꯝꯕꯤ ꯁꯅꯥꯒꯤ ꯃꯌꯨꯝꯗ ꯆꯠꯂꯝꯃꯤ꯫ ꯆꯥꯎꯊꯣꯏꯁꯨ ꯃꯦ ꯑꯃꯅ ꯍꯔꯥꯎ ꯍꯔꯥꯎꯅ ꯃꯆꯥ ꯃꯃꯧꯁꯤꯡ ꯄꯨꯗꯨꯅ ꯂꯥꯛꯄꯗ ꯌꯥꯝꯅ ꯍꯔꯥꯎꯖꯔꯝꯃꯤ꯫ ꯂꯦꯝꯕꯤ ꯁꯅꯥ ꯑꯃꯗꯤ ꯏꯕꯣꯍꯜ ꯃꯄꯥꯕꯨꯡꯒꯤ ꯃꯈꯣꯡ ꯄꯥꯏꯗꯨꯅ ꯈꯨꯔꯨꯝꯖꯔꯦ꯫ ꯌꯥꯔꯦ ꯌꯥꯔꯦ, ꯍꯧꯒꯠꯂꯣ ꯍꯧꯒꯠꯂꯣ꯫ ꯕꯥꯕꯥ, ꯅꯆꯥ ꯌꯥꯝ ꯂꯥꯟꯈ꯭ꯔꯦ, ꯅꯆꯥꯕꯨ ꯑꯃꯨꯛꯇꯪ ꯉꯥꯛꯄꯤꯌꯣ ꯕꯥꯕꯥ꯫ ꯏꯅꯝꯃꯒ ꯇꯥꯆꯧꯒꯗꯁꯨ ꯅꯆꯟꯅ ꯍꯥꯏꯔꯣꯏꯗꯕ ꯀꯌꯥ ꯍꯥꯏꯈ꯭ꯔꯦ, ꯑꯩꯕꯨ ꯑꯃꯨꯛꯇꯪ ꯉꯥꯛꯄꯤꯌꯣ꯫ ꯏꯄꯥ ꯉꯁꯤꯗꯤ ꯅꯨꯡꯉꯥꯏꯔꯦ, ꯀꯞꯀꯅꯨ꯫ ꯏꯆꯥꯅ ꯑꯁꯨꯝꯅ ꯋꯥꯈꯜ ꯇꯥꯔꯛꯄꯁꯦ ꯏꯄꯥ ꯍꯥꯏꯅꯤꯡꯉꯥꯏ ꯂꯩꯇꯅ ꯅꯨꯡꯉꯥꯏꯔꯦ꯫ ꯂꯦꯝꯕꯤ ꯁꯅꯥꯃꯅ ꯃꯊꯔꯣ ꯁꯪꯕꯤꯗ ꯑꯃꯨꯛ ꯑꯣꯟꯁꯤꯟꯗꯨꯅ, ꯏꯅꯝꯃ, ꯍꯧꯖꯤꯛꯁꯨ ꯅꯆꯟ ꯑꯩꯕꯨ ꯋꯥꯔꯧꯕꯤꯔꯤꯕ꯭ꯔꯥ? ꯀꯔꯤꯒꯤ ꯏꯆꯟꯕꯨ ꯋꯥꯔꯧꯗꯣꯏꯅꯣ? ꯏꯅꯝꯃ ꯀꯩꯁꯨ ꯋꯥꯔꯧꯗꯦ꯫ ꯅꯪꯅ ꯑꯁꯨꯝꯅ ꯋꯥꯈꯜ ꯇꯥꯔꯛꯄꯁꯤꯗꯕꯨ ꯋꯥꯅ ꯉꯥꯏꯔꯛꯏꯕꯅꯤ꯫ ꯃꯦ ꯑꯃꯅ ꯅꯣꯛꯂꯗꯨꯅ, ꯀꯞꯇꯅ ꯁꯨꯝ ꯂꯩꯔꯕꯗꯤ ꯌꯥꯔꯔꯣꯏ꯫ ꯑꯩꯅ ꯏꯃꯧ ꯄꯨꯔꯛꯏꯕꯁꯤꯗꯤ ꯀꯞꯅꯕ ꯄꯨꯔꯛꯄ ꯇꯥꯔꯦꯗꯅ ꯇꯧꯔꯤꯕꯁꯤꯗꯤ꯫ ꯍꯧꯖꯤꯛꯇꯤꯅꯦ, ꯏꯃꯧ ꯀꯞꯍꯟꯕꯒ ꯌꯥꯕ ꯅꯠꯇꯦꯀꯣ꯫ ꯃꯦ ꯑꯃꯒꯤ ꯋꯥꯁꯤꯗ ꯂꯩꯔꯝꯂꯤꯕ ꯄꯨꯝꯅꯃꯛ ꯄꯨꯟꯅ ꯅꯣꯛꯃꯤꯟꯅꯩ꯫